ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯔꯣꯏ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯒꯦ, ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯒꯤ ꯋꯥꯔꯤꯅꯤ꯫ ꯈꯨꯜ ꯑꯃꯗ ꯁꯥꯈꯤ ꯀꯧꯕ ꯑꯍꯜ ꯑꯣꯏꯔꯕꯤ ꯍꯅꯨꯕꯤ ꯑꯃ ꯂꯩꯔꯝꯃꯤ꯫ ꯃꯍꯥꯛꯀꯤ ꯃꯁꯨ ꯅꯨꯄꯥ ꯆꯍꯤ 8 ꯁꯨꯔꯕ ꯈꯥꯕ ꯀꯧꯕ ꯑꯃ ꯂꯩꯔꯝꯃꯤ꯫ ꯁꯥꯈꯤ ꯑꯁꯤ ꯃꯁꯨꯕꯨ ꯌꯥꯝꯅ ꯂꯨꯅ ꯇꯧꯖꯕ ꯑꯍꯜ ꯑꯃ ꯑꯣꯏꯔꯝꯃꯤ꯫ ꯃꯍꯥꯛꯅ ꯃꯁꯨ ꯅꯨꯄꯥꯕꯨ ꯂꯨꯅ ꯇꯧꯕ ꯑꯁꯤꯅ ꯃꯔꯝ ꯑꯣꯏꯔꯒ ꯈꯥꯕ ꯂꯝ ꯌꯥꯝꯅ ꯍꯦꯟꯕ ꯑꯉꯥꯡ ꯑꯃ ꯑꯣꯏꯔꯝꯃꯤ꯫ ꯅꯣꯡꯃꯒꯤ ꯅꯨꯃꯤꯠꯅꯤ, ꯈꯥꯕ ꯂꯝꯄꯥꯛꯇ ꯃꯁꯨꯡ ꯃꯃꯥꯟꯅꯕꯁꯤꯡꯒ ꯁꯥꯟꯅꯕꯗ ꯃꯥꯅ ꯆꯥꯎꯊꯣꯏ ꯀꯧꯕ ꯃꯃꯥꯟꯅꯕ ꯑꯃꯒꯤ ꯃꯃꯥꯏꯗ ꯈꯨꯖꯤꯟꯅ ꯈꯣꯠꯂꯝꯃꯤ꯫ ꯆꯥꯎꯊꯣꯏ ꯑꯗꯨ ꯀꯞꯂꯗꯨꯅ ꯃꯃꯥꯕꯨ ꯄꯨꯗꯨꯅ ꯂꯥꯛꯂꯝꯃꯤ꯫ "ꯇꯨ ꯏꯃꯥ, ꯃꯥꯅ ꯃꯥꯏꯗꯣ ꯈꯨꯖꯤꯟꯅ ꯈꯣꯠꯂꯛꯏꯕ꯫" "ꯍꯦ, ꯈꯥꯕ, ꯀꯩꯒꯤꯅꯣ ꯅꯪꯅ ꯆꯥꯎꯊꯣꯏꯗ ꯈꯨꯖꯤꯟꯅ ꯈꯣꯠꯂꯛꯏꯗꯤ? ꯍꯥ?" "ꯃꯥꯅ ꯑꯩꯒꯤ ꯃꯥꯡꯗ ꯆꯦꯟꯁꯤꯜꯂꯛꯄꯒꯤꯅꯤ꯫" "ꯅꯪꯒꯤ ꯃꯥꯡꯗ ꯆꯦꯟꯁꯤꯜꯂꯛꯑꯦꯗꯅꯕꯨ ꯑꯗꯨꯝꯅ ꯇꯧꯕ ꯍꯧꯅꯕ꯭ꯔꯣ? ꯍꯟꯗꯣꯛ ꯈꯣꯠꯂꯣꯅ ꯐꯖꯅ ꯍꯥꯏꯕ ꯌꯥꯗꯕ꯭ꯔꯥ ꯍꯥꯏꯕꯅꯤ?" ꯇꯥꯟꯖꯥꯁꯤꯗ ꯈꯥꯕꯒꯤ ꯃꯕꯣꯛ ꯁꯥꯈꯤ ꯑꯗꯨꯁꯨ ꯂꯝꯄꯥꯛꯇ ꯃꯁꯨ ꯅꯨꯄꯥꯅ ꯃꯤ ꯈꯠꯅꯍꯧꯔꯦ ꯍꯥꯏꯕꯒꯤ ꯄꯥꯎ ꯑꯗꯨ ꯇꯥꯔꯗꯨꯅ ꯂꯥꯛꯂꯝꯃꯤ꯫ ꯃꯕꯣꯛ ꯂꯥꯛꯄ ꯎꯕꯗ ꯈꯥꯕꯗꯨ ꯀꯞꯁꯤꯟꯅꯔꯛꯂꯝꯃꯤ꯫ "ꯑꯕꯣꯛ, ꯆꯥꯎꯊꯣꯏꯒꯤ ꯃꯃꯥꯅ ꯑꯩꯉꯣꯟꯗ ꯊꯤꯅ ꯊꯤꯅ ꯆꯩꯔꯤꯕ꯫" "ꯑꯕꯣꯛ ꯂꯥꯛꯑꯦ, ꯑꯕꯣꯛ ꯂꯥꯛꯑꯦ꯫ ꯍꯥꯏ, ꯀꯩꯒꯤꯅꯣ ꯏꯕꯦꯝꯃ ꯅꯪꯅ ꯑꯩꯒꯤ ꯏꯁꯨ ꯊꯣꯏꯕꯗ ꯆꯩꯔꯤꯗꯤ? ꯍꯥ?" "ꯏꯃꯥꯕꯣꯛ, ꯏꯃꯥꯕꯣꯛꯀꯤ ꯅꯁꯨꯁꯦ ꯂꯝ ꯌꯥꯝꯅ ꯍꯦꯜꯂꯦ꯫ ꯑꯉꯥꯡ ꯑꯇꯩꯒ ꯃꯥꯟꯅꯗꯦ꯫ ꯌꯦꯡꯉꯨ, ꯏꯆꯥꯅꯨꯄꯥꯒꯤ ꯃꯃꯥꯏꯗ ꯇꯥꯔꯤꯕ ꯈꯨꯖꯤꯟ ꯃꯃꯤꯁꯦ, ꯁꯤꯕꯨ ꯍꯧꯅꯔꯤꯕ꯭ꯔꯣ?" "ꯍꯥ? ꯀꯥꯏꯅꯣ? ꯍꯩ, ꯀꯩꯅꯣ ꯁꯤꯗꯤ ꯇꯨꯁꯤꯟꯕꯗ ꯇꯧꯔꯤ ꯑꯣꯏꯔꯝꯅꯤꯗ꯫ ꯑꯩꯒꯤ ꯏꯁꯨꯅ ꯇꯧꯕ ꯑꯣꯏꯔꯝꯃꯣꯏ꯫" "ꯀꯩꯅꯣ ꯏꯃꯥꯕꯣꯛ, ꯇꯥꯔꯤꯕ ꯗꯥꯛꯁꯦ ꯈꯨꯖꯤꯟ ꯃꯃꯤꯅꯤ꯫ ꯁꯤꯕꯨ ꯀꯔꯝꯅ ꯇꯨꯁꯤꯟꯕꯗ ꯇꯧꯗꯧꯔꯤꯒꯦ? ꯏꯃꯥꯕꯣꯛꯀꯤ ꯅꯁꯨꯁꯤꯅ ꯏꯆꯥꯒꯤ ꯃꯃꯥꯏꯁꯦ ꯑꯁꯨꯛ ꯊꯤꯅ ꯈꯣꯠꯂꯁꯤꯐꯥꯎ ꯅꯁꯨꯅ ꯅꯠꯇꯦ ꯍꯥꯏꯗꯧꯔꯤꯕ꯭ꯔꯣ?" "ꯍꯣ, ꯑꯉꯥꯡꯅꯤꯅ ꯈꯪꯗꯗꯅ ꯇꯧꯖꯔꯤꯅꯤꯅꯦ꯫ ꯁꯥꯎꯅꯨ, ꯁꯥꯎꯅꯨ ꯏꯕꯦꯝꯃ꯫ ꯃꯇꯨꯡ ꯃꯅꯥꯎ ꯑꯁꯨꯝꯅ ꯇꯧꯗꯅꯕ ꯈꯔ ꯋꯥꯔꯛꯄꯤꯌꯨ꯫ ꯀꯥ ꯑꯃꯗꯤ ꯍꯦꯜꯂꯕꯅꯤ ꯏꯃꯥꯕꯣꯛꯀꯤ ꯅꯁꯨꯁꯦ꯫" ꯁꯥꯈꯤ ꯃꯗꯣꯝ ꯈꯟꯖꯩ ꯑꯁꯨꯝꯅ, "ꯏ, ꯑꯩꯒꯤ ꯏꯁꯨꯕꯨ ꯀꯥ ꯑꯃ ꯍꯦꯜꯂꯕꯅꯤ ꯀꯥꯏꯗꯅ ꯈꯪꯅꯤ ꯃꯁꯤ꯫" ꯑꯁꯤ ꯍꯥꯏꯅ ꯁꯥꯈꯤ ꯆꯥꯎꯊꯣꯏꯒꯤ ꯑꯁꯣꯛꯄꯗꯨ ꯌꯦꯡꯕꯤꯒꯦ ꯍꯥꯏꯅ ꯃꯥꯒꯤ ꯃꯅꯥꯛꯇ ꯀꯧꯁꯤꯜꯂꯝꯃꯤ꯫ "ꯀꯗꯥꯏ ꯀꯗꯥꯏ? ꯏꯁꯨ ꯆꯥꯎꯊꯣꯏ, ꯑꯕꯣꯛ ꯌꯦꯡꯒꯦ ꯂꯥꯎꯋꯣ ꯅꯪꯒꯤ ꯑꯁꯣꯛꯄꯗꯣ꯫" ꯑꯁꯤ ꯍꯥꯏꯅ ꯆꯥꯎꯊꯣꯏꯒꯤ ꯑꯁꯣꯛꯄꯗꯨ ꯌꯦꯡꯕ ꯁꯥꯖꯤꯟꯅꯔꯒ ꯆꯥꯎꯊꯣꯏꯒꯤ ꯄꯨꯛꯆꯦꯞꯇ ꯈꯨꯖꯤꯟꯅ ꯁꯤꯛꯂꯝꯃꯤ꯫ "ꯑꯌꯣꯃ, ꯀꯩꯅꯣꯕꯣ? ꯈꯨꯖꯤꯟꯅ ꯁꯤꯛꯂꯤꯗꯨ ꯀꯩꯅꯣ? ꯏꯃꯥ, ꯃꯁꯤ ꯑꯕꯣꯛꯁꯤꯅ ꯃꯤꯒꯤ ꯄꯨꯛꯇ ꯈꯨꯖꯤꯟ ꯁꯤꯛꯂꯤꯕ!" "ꯀꯩꯅꯣ ꯏꯃꯥꯕꯣ, ꯑꯩꯒꯤ ꯏꯆꯥꯗ ꯀꯔꯤ ꯅꯨꯡꯉꯥꯏꯇꯕ ꯂꯩꯒꯦ? ꯑꯁꯣꯛꯄ ꯌꯦꯡꯒꯦꯅ ꯀꯧꯁꯤꯜꯂꯒ ꯂꯣꯟꯅ ꯈꯨꯖꯤꯟꯅ ꯁꯤꯛꯂꯛꯏꯁꯤꯕꯨ ꯀꯩꯒꯤꯅꯣ?" "ꯍꯥꯏ, ꯀꯔꯤꯅꯣ, ꯑꯩꯗꯤ ꯈꯨꯖꯤꯟꯅ ꯁꯤꯛꯇꯦꯅꯦ꯫ ꯀꯩꯗꯧꯕꯒꯤ ꯑꯩꯕꯨ ꯈꯨꯖꯤꯟꯅ ꯁꯤꯛꯇꯣꯏꯅꯣ? ꯑꯗꯨꯒ ꯑꯉꯥꯡꯒꯤ ꯃꯕꯨꯛꯁꯤꯗ ꯈꯨꯖꯤꯟ ꯃꯃꯤ ꯇꯥꯈꯩ ꯉꯥꯡꯂꯤꯁꯤꯅ ꯀꯩꯒꯤ? ꯇꯨꯃꯤꯠ ꯀꯥꯡꯅꯒ ꯆꯤꯛꯄ ꯑꯣꯏꯔꯝꯅꯤꯅꯦ ꯅꯪꯕꯨ꯫ ꯑꯩꯗꯤ ꯀꯔꯤꯁꯨ ꯇꯧꯖꯗꯦꯀꯣ꯫" "ꯌꯥꯔꯦ ꯏꯃꯥꯕꯣꯛ꯫ ꯍꯩ, ꯏꯃꯥꯒꯤ ꯏꯕꯨꯡꯉꯣ, ꯌꯨꯝꯗ ꯆꯪꯉꯁꯤ ꯂꯥꯎ꯫ ꯃꯣꯏꯒꯤ ꯃꯁꯨ ꯃꯕꯦꯟꯁꯤꯗꯤ ꯄꯨꯔꯥ ꯀꯩꯅꯣꯝꯅꯤ꯫ ꯃꯁꯨꯁꯤꯗꯤ ꯅꯠꯇꯤꯌꯦ ꯃꯤ ꯐꯠꯇ꯭ꯔꯤꯁꯤ꯫ ꯃꯕꯣꯛꯁꯤꯅ ꯐꯠꯇꯕ ꯃꯀꯣꯛ ꯑꯣꯏꯔꯝꯃꯤ꯫" ꯑꯁꯤ ꯍꯥꯏꯅ ꯆꯥꯎꯊꯣꯏꯕꯨ ꯃꯃꯥꯅ ꯄꯨꯗꯨꯅ ꯆꯠꯈꯤꯔꯝꯃꯤ꯫ ꯁꯥꯈꯤ ꯍꯧꯖꯤꯛꯇꯗ ꯃꯣꯃꯣꯟ ꯅꯣꯛꯂꯛꯂꯝꯃꯤ꯫ "ꯇꯁ! ꯀꯝꯗꯧꯏ? ꯑꯩꯒꯤ ꯏꯁꯨꯗ ꯆꯩꯕꯒꯤꯅꯤ ꯑꯩꯅ ꯅꯆꯥꯅꯨꯄꯥꯗ ꯈꯨꯖꯤꯟꯅ ꯁꯤꯛꯇꯠꯂꯤꯗꯣ꯫ ꯏꯁꯨ ꯊꯣꯏꯕ, ꯃꯤꯅ ꯉꯝꯍꯟꯒꯅꯨ꯫ ꯃꯤꯅ ꯉꯝꯍꯟꯕ ꯌꯥꯗꯦꯀꯣ꯫ ꯃꯤꯄꯨꯝ ꯈꯨꯗꯤꯡꯃꯛ ꯅꯪꯒꯤ ꯃꯈꯥꯗ ꯊꯝꯒꯗꯕꯅꯤ꯫" ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃꯒꯤ ꯅꯨꯃꯤꯠꯅꯤ꯫ ꯀꯨꯁꯨꯝ ꯃꯆꯥꯅꯨꯄꯥ ꯈꯥꯕꯕꯨ ꯂꯝ ꯍꯦꯜꯂꯦ ꯍꯥꯏꯅ ꯆꯩꯔꯤ꯫ "ꯍꯦ, ꯅꯪꯅ ꯀꯩꯒꯤꯅꯣ ꯑꯁꯨꯛ ꯌꯥꯝꯅ ꯂꯝ ꯍꯦꯜꯂꯤꯁꯦ? ꯍꯥ? ꯀꯩꯒꯤꯅꯣꯕ ꯅꯪꯅ ꯃꯤꯒꯤ ꯃꯆꯥ ꯐꯨꯔꯣꯏ ꯍꯥꯏꯔꯤꯁꯦ?" "ꯐꯨꯅꯤꯡꯕꯒꯤ ꯐꯨꯏꯕ, ꯅꯊꯧꯔꯣ?" "ꯍꯩꯃꯥ, ꯍꯩꯃꯥ, ꯃꯤ ꯀꯌꯥꯗ ꯎꯁꯤꯠꯇ꯭ꯔꯤꯕ ꯑꯉꯥꯡꯅꯣ ꯌꯦꯡꯉꯨꯅꯦ ꯃꯁꯦ꯫ ꯃꯆꯤꯟꯒꯁꯦ ꯌꯥꯝ ꯈꯨꯝꯃꯤ ꯍꯥꯏ ꯋꯥꯅꯤ꯫ ꯃꯁꯤꯗ ꯐꯨꯒꯦꯗ ꯑꯩ, ꯃꯁꯤꯗ ꯐꯨꯔ ꯐꯗꯧꯅꯤꯗ ꯃꯁꯦ꯫" ꯑꯁꯤ ꯍꯥꯏꯅ ꯀꯨꯁꯨꯝ ꯃꯆꯥꯅꯨꯄꯥꯕꯨ ꯐꯨꯔꯝꯃꯤ꯫ ꯃꯃꯥꯅ ꯂꯤꯆꯩꯅ ꯑꯅꯤꯔꯛ ꯑꯍꯨꯝꯂꯛ ꯍꯦꯛ ꯀꯟꯕꯒ ꯈꯥꯕꯗꯨ ꯃꯕꯣꯛꯄꯨ ꯀꯧ ꯀꯧꯗꯨꯅ ꯀꯞꯂꯝꯃꯤ꯫ "ꯑꯕꯣꯛ, ꯑꯕꯣꯛ, ꯏꯃꯥꯅ ꯑꯩ ꯍꯥꯠꯇꯧꯔꯦ, ꯑꯩꯕꯨ ꯀꯟꯕꯤꯌꯨ ꯑꯕꯣꯛ, ꯏꯃꯥꯅ ꯑꯩ ꯍꯥꯠꯂꯦ꯫" "ꯍꯩ, ꯃꯧ, ꯀꯩꯒꯤꯅꯣ ꯅꯪ ꯅꯆꯥꯁꯦ ꯁꯥ ꯁꯟ ꯐꯨꯕꯗꯧꯅ ꯐꯨꯔꯤꯁꯦ? ꯍꯥ? ꯏꯁꯨ ꯐꯨꯕ ꯌꯥꯔꯣꯏ꯫ ꯃꯕꯣꯛ ꯑꯩ ꯂꯩꯔꯤꯉꯩꯗꯅꯦ ꯏꯁꯨ ꯁꯣꯛꯄ ꯌꯥꯔꯣꯏ꯫" ꯑꯁꯤ ꯍꯥꯏꯅ ꯃꯁꯨꯕꯨ ꯈꯟꯖꯤꯟꯗꯨꯅ ꯊꯝꯃꯤ꯫ ꯀꯨꯁꯨꯝ ꯃꯅꯦꯝꯒꯤ ꯃꯇꯧ ꯑꯗꯨꯗ ꯌꯥꯝ ꯁꯥꯎꯅꯤꯡꯂꯝꯃꯤ꯫ "ꯏꯃꯥ, ꯃꯁꯤ ꯑꯉꯥꯡꯁꯦ ꯂꯝ ꯌꯥꯝꯅ ꯍꯦꯜꯂꯤ꯫ ꯃꯥꯅ ꯃꯤꯒꯤ ꯃꯆꯥꯗꯨ ꯐꯨꯔꯣꯏꯅ ꯍꯧꯖꯤꯛꯇ ꯑꯉꯥꯡꯗꯨꯒꯤ ꯃꯃꯥꯗꯨ ꯂꯥꯛꯂꯒ ꯑꯩꯉꯣꯟꯗ ꯉꯥꯡꯂꯝꯃꯤꯅꯦ꯫ ꯏꯁꯨꯅ ꯃꯤꯒꯤ ꯃꯆꯥ ꯐꯨꯕꯕꯨ ꯐꯨꯖꯁꯅꯨ ꯀꯩꯅꯣ꯫ ꯃꯤꯅꯗ ꯑꯩꯒꯤ ꯏꯁꯨ ꯐꯨꯔꯛꯇ꯭ꯔꯒ ꯂꯣꯏꯔꯦ꯫ ꯅꯪꯁꯤꯗꯤ ꯃꯤꯅ ꯀꯜꯂꯛ ꯄꯦꯟꯅꯕ ꯊꯕꯛ ꯌꯥꯝ ꯇꯧꯏꯗ꯫ ꯀꯩꯒꯤꯅꯣ ꯏꯃꯥꯅ ꯑꯉꯥꯡꯁꯦ ꯑꯁꯨꯛ ꯌꯥꯝꯅ ꯀꯟꯈꯠꯂꯤꯕꯁꯤꯕꯣ? ꯏꯃꯥꯅ ꯅꯁꯨꯁꯦ ꯃꯥꯡꯍꯟꯗꯧꯔꯦ꯫" "ꯑꯩꯅ ꯀꯥꯏꯗ ꯏꯁꯨ ꯃꯥꯡꯍꯟꯗꯧꯔꯒꯦ? ꯍꯥ? ꯅꯠꯇꯦ, ꯅꯪꯕꯨ ꯀꯔꯝꯕ ꯃꯃꯥꯅꯣ? ꯅꯆꯥꯒꯁꯦ ꯑꯃꯠꯇ ꯅꯨꯡꯁꯤꯗ꯭ꯔꯕ꯭ꯔꯥ ꯍꯥꯏꯕꯅꯤ꯫ ꯏꯁ! ꯏꯁꯨꯒꯤ ꯃꯁꯥꯁꯦ ꯆꯩꯐꯝ ꯃꯃꯤ ꯉꯥꯛꯇ ꯉꯥꯏꯔꯦ, ꯌꯦꯡꯉꯨꯅꯦ ꯃꯁꯤꯕꯣ꯫" "ꯏꯃꯥ, ꯂꯝ ꯍꯦꯟꯕꯒꯤꯅꯦ ꯑꯩꯅ ꯐꯨꯔꯤꯗꯣ꯫ ꯑꯩꯕꯨ ꯍꯥꯟꯅ ꯑꯁꯨꯝꯅ ꯃꯥꯕꯨ ꯐꯨꯔꯝꯕ꯭ꯔꯣ? ꯉꯥꯡꯕ ꯂꯧꯔꯛꯇꯕꯒꯤꯅꯦ ꯑꯩꯅ ꯃꯥ ꯐꯨꯔꯛꯏꯁꯦ꯫ ꯑꯩꯒꯤꯁꯨ ꯏꯆꯥꯅꯤ, ꯀꯩꯗꯧꯕꯒꯤ ꯅꯨꯡꯁꯤꯔꯣꯏꯗꯣꯏꯅꯣ? ꯑꯗꯨꯕꯨ ꯅꯨꯡꯁꯤ ꯍꯥꯏꯅ ꯃꯥꯅ ꯂꯝ ꯍꯦꯜꯂꯁꯨ ꯑꯗꯨꯃꯛ ꯋꯥꯔꯛꯇꯅ ꯊꯝꯒꯗ꯭ꯔꯣ? ꯑꯩꯅ ꯃꯥꯕꯨ ꯐꯨꯔꯤꯁꯦ ꯁꯤꯅꯕ ꯐꯨꯕ ꯅꯠꯇꯦ, ꯀꯤꯅꯕ, ꯂꯝ ꯍꯦꯟꯗꯅꯕ ꯐꯨꯕꯅꯤ꯫ ꯊꯧꯕꯥꯟꯗꯣꯡ ꯆꯐꯨꯕꯨ ꯀꯥꯏꯅꯕ ꯌꯩꯕ꯭ꯔꯥ ꯍꯥꯏꯕ ꯄꯥꯎꯔꯧꯗꯣ ꯏꯃꯥꯗꯤ ꯈꯪꯕꯤꯗ꯭ꯔ ꯃꯥꯜꯂꯦ꯫ ꯃꯃꯥ ꯃꯄꯥ ꯑꯃꯠꯇꯅ ꯃꯆꯥꯕꯨ ꯁꯤꯔꯁꯅꯨ ꯍꯥꯏꯅ ꯐꯨꯕ ꯅꯠꯇꯦ, ꯃꯈꯣꯏꯕꯨ ꯇꯨꯡꯗ ꯂꯝ ꯍꯦꯟꯗꯅꯕ ꯍꯥꯏꯅ ꯋꯥꯔꯛ ꯋꯥꯇꯦꯝꯕꯅꯤ꯫" ꯑꯁꯤ ꯍꯥꯏꯔꯝꯂꯒ ꯁꯥꯎꯅ ꯏꯃꯨꯡꯗ ꯆꯪꯈꯤꯔꯝꯃꯤ ꯁꯥꯈꯤ꯫ ꯃꯃꯧꯗ ꯀꯔꯤꯁꯨ ꯍꯥꯏꯗ ꯃꯥꯁꯨ ꯃꯁꯨꯒꯤ ꯃꯁꯥ ꯑꯗꯨ ꯇꯥꯞ ꯇꯥꯞ ꯄꯥꯏꯗꯨꯅ ꯌꯦꯡꯂꯒ ꯑꯁꯨꯝꯅ ꯍꯥꯏꯔꯛꯂꯝꯃꯤ꯫ "ꯑꯁ, ꯃꯁꯤ ꯃꯧꯁꯦ ꯃꯁꯦ, ꯃꯆꯥꯒ ꯅꯨꯡꯁꯤꯕ ꯈꯪꯕ ꯃꯧ ꯅꯠꯇꯦꯅꯦ ꯃꯁꯦ꯫ ꯑꯉꯥꯡꯁꯦ ꯏꯍꯤꯡ ꯅꯥꯍꯤꯡ ꯆꯥꯈꯩ ꯐꯨꯏ ꯍꯥꯏꯃꯤ꯫ ꯏꯁꯨ ꯊꯣꯏꯕ, ꯅꯪꯕꯨ ꯌꯥꯝ ꯅꯥꯕ꯭ꯔꯅꯦ?" "ꯅꯥꯏꯌꯦꯕꯣ, ꯑꯩꯈꯣꯏ ꯃꯥꯁꯦ ꯌꯥꯝ ꯐꯠꯇꯦ꯫ ꯃꯤ ꯃꯆꯥꯒꯤ ꯃꯤꯆꯪ ꯆꯪ꯫" "ꯑꯗꯣ ꯅꯪꯕꯨ ꯀꯔꯤꯒꯤ ꯃꯤꯒꯤ ꯃꯆꯥ ꯐꯨꯔꯨꯏꯅꯣ? ꯃꯥꯅ ꯍꯥꯟꯅ ꯏꯁꯨꯗ ꯐꯨꯔꯛꯏꯔꯥ, ꯍꯥ?" "ꯍꯣꯏ, ꯃꯥꯅ ꯍꯥꯟꯅ ꯐꯨꯔꯛꯏꯅꯦ꯫" "ꯑꯩ ꯈꯪꯉꯦꯕ, ꯃꯣꯏꯅ ꯍꯥꯟꯅ ꯏꯁꯨꯗ ꯐꯨꯔꯛꯄ ꯁꯣꯏꯗꯅ ꯑꯣꯏꯒꯅꯤ꯫ ꯑꯣꯏꯔꯝꯅꯤꯁꯦ ꯑꯩꯗꯤ ꯉꯁꯥꯏꯅ ꯈꯪꯈ꯭ꯔꯕꯅꯤ꯫ ꯍꯦꯔꯥ, ꯈꯔ ꯌꯥꯝꯅ ꯐꯨꯖꯤꯜꯂꯝꯃꯨ ꯌꯥꯗ꯭ꯔꯥ ꯑꯗꯨꯏꯗꯤ? ꯃꯇꯨꯡ ꯃꯅꯥꯎꯗꯤ ꯃꯤꯅ ꯈꯨꯄꯥꯛꯅ ꯑꯃꯨꯔꯛ ꯊꯥꯔꯛꯄꯗꯅꯦ, ꯅꯪꯅ ꯈꯨꯄꯥꯛꯅ ꯑꯅꯤꯔꯛ ꯊꯥꯖꯤꯜꯂꯨ꯫ ꯍꯦꯔꯥ, ꯃꯣꯏꯅꯒꯤ ꯏꯁꯨꯗ ꯎꯁꯤꯠꯇꯕ ꯌꯥꯔꯣꯏ꯫ ꯏꯁꯨꯁꯤꯗꯤ ꯃꯤꯅ ꯉꯝꯍꯟꯒꯅꯨ, ꯗꯝ ꯗꯝ ꯍꯦꯛꯇ ꯐꯨꯗꯠꯂꯨ, ꯑꯕꯣꯛꯅ ꯌꯥꯔꯦ꯫" ꯉꯁꯥꯏꯗꯒꯤ ꯇꯧꯔꯤꯕ ꯉꯥꯡꯅꯔꯤꯕꯗꯨ ꯃꯈꯣꯏꯒꯤ ꯌꯨꯝꯊꯪꯅꯅ ꯂꯩꯕ ꯊꯔꯣꯅ ꯇꯥꯔꯝꯃꯤ꯫ ꯊꯔꯣ ꯃꯗꯣꯝ ꯑꯁꯨꯝꯅ ꯈꯟꯖꯔꯝꯃꯤ, "ꯃꯃꯥ ꯑꯁꯤꯅ ꯆꯩꯅ ꯑꯃꯨꯔꯛ ꯑꯅꯤꯔꯛ ꯈꯛꯇꯅꯤ ꯀꯜꯂꯤꯕ, ꯑꯗꯨꯒ ꯃꯕꯣꯛꯁꯤꯅ ꯍꯦꯛꯇ ꯃꯁꯨꯁꯦ ꯌꯥꯝ ꯊꯤꯅ ꯐꯨꯔꯕꯒꯤ ꯃꯑꯣꯡꯗꯅꯤꯗꯤ ꯉꯥꯡꯂꯤꯁꯦ꯫ ꯏꯆꯦ ꯁꯥꯈꯤꯁꯦ ꯃꯥꯅ ꯇꯧꯔꯤꯁꯤ ꯀꯔꯤꯅꯣ? ꯃꯁꯨ ꯅꯨꯄꯥꯁꯤꯕꯨ ꯅꯨꯡꯁꯤꯔꯤꯅꯦ ꯍꯥꯏꯗꯅ ꯑꯗꯨꯝ ꯀꯟꯈꯠꯇꯅ ꯂꯩꯔꯕꯗꯤ ꯁꯣꯏꯗꯅ ꯑꯉꯥꯡꯁꯦ ꯃꯥꯡꯕ ꯇꯥꯔꯦ꯫" ꯇꯥꯟꯖꯥꯗꯨꯗ ꯊꯔꯣꯒꯤ ꯃꯁꯨ ꯂꯟꯆꯦꯟꯕꯗꯨ ꯃꯕꯣꯛꯀꯤ ꯃꯅꯥꯛꯇ ꯆꯪꯂꯛꯂꯝꯃꯤ꯫ "ꯍꯩꯃꯥ, ꯏꯁꯨ ꯁꯅꯥ, ꯅꯪꯕꯨ ꯁꯥꯟꯅꯕ ꯍꯜꯂꯛꯂꯕꯔꯣ?" "ꯍꯜꯂꯦꯕꯣ꯫ ꯑꯗꯣ ꯕꯣ, ꯑꯩꯈꯣꯏꯒꯤ ꯆꯥꯛ ꯂꯣꯏꯗ꯭ꯔꯤꯕꯣ? ꯑꯩ ꯆꯥꯛ ꯌꯥꯝ ꯂꯥꯝꯃꯦ꯫" "ꯂꯣꯏꯔꯦ, ꯂꯣꯏꯔꯦ꯫ ꯑꯕꯣꯛꯅ ꯉꯁꯥꯏꯅ ꯆꯥꯛ ꯂꯣꯏꯔꯕꯅꯤ꯫ ꯂꯥꯎ, ꯂꯥꯎ, ꯆꯥꯛ ꯆꯥꯊꯣꯛꯂꯨꯔꯁꯤ ꯑꯕꯣꯛꯀ꯫" ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃꯒꯤ ꯅꯨꯃꯤꯠꯅꯤ ꯈꯥꯕ ꯀꯞ ꯀꯞꯇꯨꯅ ꯃꯌꯨꯝꯗ ꯍꯜꯂꯛꯂꯝꯃꯤ꯫ "ꯏꯁꯨ ꯊꯣꯏꯕ, ꯀꯅꯥꯅ ꯀꯩꯗꯧꯔꯛꯏꯅꯣ ꯏꯁꯨꯗ? ꯍꯥ? ꯀꯩꯒꯤꯅꯣ ꯅꯪꯅ ꯀꯞ ꯀꯞꯇꯅ ꯂꯥꯛꯂꯤꯕꯕꯣ? ꯏ, ꯅꯔꯥꯏꯕꯛꯁꯤꯗꯤ ꯏꯅ ꯄꯨꯡꯉꯥꯡ ꯉꯥꯡꯂꯦꯗꯅ꯫ ꯀꯅꯥꯅ ꯇꯧꯔꯛꯂꯤꯕꯅꯣ ꯁꯤꯕꯣ?" "ꯂꯟꯆꯦꯟꯕꯅ ꯏꯟꯊꯨꯔꯛꯏꯅꯤꯅꯦ꯫" "ꯀꯔꯤ? ꯍꯦꯔꯥ, ꯃꯥꯒꯨꯝꯕ ꯄꯤꯇꯠ ꯄꯥꯇꯠꯄ ꯃꯆꯥꯅ ꯑꯩꯒꯤ ꯏꯁꯨꯗ ꯇꯧꯕ ꯌꯥꯕ꯭ꯔꯥꯗꯣ? ꯂꯥꯎ, ꯑꯕꯣꯛꯀ ꯆꯠꯁꯦ, ꯑꯕꯣꯛ ꯊꯤꯛ ꯇꯧꯒꯦ꯫" ꯀꯨꯁꯨꯝ ꯃꯅꯦꯝꯗ ꯑꯁꯨꯝꯅ ꯍꯥꯏꯔꯛꯂꯝꯃꯤ꯫ "ꯏꯃꯥ, ꯅꯪꯒꯤ ꯍꯧꯅꯕꯤꯗꯣ ꯑꯃꯨꯛ ꯍꯧꯔꯛꯂꯕ꯭ꯔꯣ? ꯈꯖꯤꯛꯇꯪ ꯁꯣꯛꯄꯗ ꯌꯥꯝ ꯊꯤꯅ ꯁꯣꯛꯄꯗꯧ ꯇꯧꯔꯤꯗꯨꯕꯨ ꯀꯩꯒꯤꯅꯣ? ꯑꯉꯥꯡꯈꯩ ꯁꯥꯟꯅꯕꯗꯣ ꯁꯣꯏꯗꯅ ꯇꯧꯅꯔꯤ ꯑꯣꯏꯔꯝꯒꯅꯤ꯫ ꯀꯩꯁꯨꯝꯅ ꯌꯥꯝ ꯁꯣꯛꯄꯁꯨ ꯅꯠꯇꯕꯁꯤꯕꯨ ꯈꯖꯤꯛꯇꯪ ꯍꯨꯕꯥꯠꯄꯅꯤ꯫ ꯑꯩ ꯍꯤꯗꯥꯛ ꯍꯥꯞꯄꯤꯔꯒꯦ꯫ ꯏꯃꯥꯒꯤ ꯊꯣꯏꯕ, ꯂꯥꯎ, ꯏꯃꯥ ꯍꯤꯗꯥꯛ ꯍꯥꯞꯄꯤꯒꯦ꯫" "ꯍꯦ, ꯃꯧ, ꯅꯪꯅ ꯀꯔꯤ ꯈꯪꯂꯗꯅ ꯏꯁꯨꯒꯤ ꯃꯔꯥꯏꯕꯛꯇ ꯑꯁꯨꯛ ꯊꯤꯅ ꯁꯣꯛꯂꯤꯕꯁꯤꯕꯣ? ꯈꯖꯤꯛꯇꯪ ꯍꯨꯕꯥꯠꯄꯅꯤ ꯍꯥꯏꯅꯦ꯫ ꯃꯁꯤ ꯃꯧꯁꯦ ꯃꯁꯦ, ꯃꯃꯤꯠꯁꯦ ꯇꯥꯡꯂꯕ꯭ꯔꯥ ꯀꯩꯅꯣꯝ ꯇꯧꯔꯤꯅꯦ ꯃꯁꯦ꯫ ꯍꯩ, ꯏꯁꯨ ꯊꯣꯏꯕ, ꯂꯥꯎ ꯆꯠꯁꯤ꯫" ꯑꯁꯤ ꯍꯥꯏꯅ ꯈꯥꯕ ꯑꯃꯗꯤ ꯁꯥꯈꯤꯗꯨ ꯑꯉꯥꯡꯁꯤꯡꯅ ꯁꯥꯟꯅꯔꯤꯕ ꯂꯝꯄꯥꯛ ꯑꯗꯨ ꯇꯝꯅ ꯆꯠꯈꯤꯔꯝꯃꯤ꯫ ꯀꯨꯁꯨꯝ ꯃꯅꯦꯝ ꯑꯃꯗꯤ ꯃꯆꯥꯅꯨꯄꯥ ꯑꯅꯤꯗ ꯌꯦꯡꯂꯒ ꯑꯁꯨꯝꯅ ꯃꯗꯣꯝ ꯍꯥꯏꯖꯔꯝꯃꯤ꯫ "ꯑꯣꯟꯊꯣꯛꯄꯒꯤ ꯃꯁꯨ ꯃꯕꯦꯟꯅꯤ꯫ ꯑꯩꯒꯤ ꯏꯆꯥꯅꯒ ꯈꯔ ꯇꯥꯠ ꯄꯥꯠ ꯍꯩꯖꯕꯅꯦ꯫ ꯏꯅꯦꯝꯅꯒ ꯈꯔ ꯍꯦꯟꯖꯤꯟꯖꯕꯅꯦ꯫ ꯌꯦꯡꯕꯗ ꯃꯤꯠꯁꯦ ꯑꯣꯟꯊꯣꯛꯅ ꯅꯥꯔꯦ ꯇꯧꯔꯤꯁꯦ꯫" ꯁꯣꯝꯗ ꯁꯥꯈꯤ ꯑꯃꯗꯤ ꯈꯥꯕꯗꯨ ꯂꯝꯄꯥꯛ ꯑꯗꯨ ꯌꯧꯔꯛꯂꯝꯃꯤ꯫ ꯁꯥꯈꯤ ꯃꯈ꯭ꯋꯥꯡ ꯑꯗꯨ ꯃꯦꯠꯂꯒ ꯂꯟꯆꯦꯟꯕꯕꯨ ꯀꯧꯔꯛꯂꯝꯃꯤ꯫ "ꯍꯩ, ꯂꯟꯆꯦꯟꯕ! ꯂꯟꯆꯦꯟꯕ! ꯅꯪ ꯁꯤꯗ ꯂꯥꯎ!" "ꯀꯩ ꯍꯥꯏꯒꯦ, ꯑꯕꯣꯛ?" "ꯀꯩ ꯍꯥꯏꯒꯦ, ꯑꯕꯣꯛ ꯀꯀꯥꯏꯗꯅ? ꯍꯦ, ꯀꯩꯒꯤꯅꯣ ꯅꯪꯅ ꯑꯩꯈꯣꯏ ꯈꯥꯕ ꯏꯟꯊꯨꯏ ꯍꯥꯏꯔꯤꯁꯦ?" "ꯑꯩꯗꯤ ꯃꯥ ꯏꯟꯊꯨꯈꯤꯗꯦ, ꯑꯕꯣꯛ꯫ ꯑꯩꯈꯣꯏꯅꯤ ꯆꯦꯟꯕ ꯁꯥꯟꯅꯕꯗ ꯄꯨꯂꯞ ꯇꯨꯁꯤꯟꯅꯕꯅꯦ꯫ ꯑꯗꯨꯗ ꯑꯩꯅ ꯃꯥ ꯊꯑꯣꯏꯅ ꯏꯟꯊꯨꯕ ꯅꯠꯇꯦ꯫" ꯈꯥꯕꯗꯨ ꯀꯞꯁꯤꯟꯅꯔꯒ ꯑꯁꯨꯝꯅ ꯍꯥꯏꯔꯛꯂꯝꯃꯤ꯫ "ꯍꯦ, ꯀꯩꯅꯣ ꯅꯪꯅ ꯅꯆꯤꯟ ꯊꯤꯗꯣ? ꯅꯪꯅ ꯑꯩ ꯅꯪꯒꯟꯗ ꯏꯜꯂꯛꯄ ꯅꯠꯇ꯭ꯔꯥ? ꯑꯩ ꯎꯞꯄꯒ ꯇꯥꯏꯗꯣ? ꯅꯪꯅ ꯊꯑꯣꯏꯅ ꯑꯩ ꯏꯟꯊꯨꯔꯤ ꯅꯠꯇ꯭ꯔꯣ?" "ꯍꯦ, ꯑꯉꯥꯡ ꯅꯤꯡꯉꯝꯕ, ꯅꯪ ꯃꯤ ꯍꯥꯠꯄ ꯉꯝꯗꯧꯔꯤꯅꯦ ꯍꯥ? ꯀꯔꯤ, ꯅꯪꯅ ꯊꯑꯣꯏꯅ ꯏꯟꯒꯦꯅ ꯏꯟꯊꯨꯔꯒ ꯏꯟꯊꯨꯗꯦ ꯀꯀꯥꯏꯗꯅ? ꯍꯩ, ꯂꯝꯖꯥ ꯁꯔꯥ, ꯀꯩꯒꯤꯅꯣ ꯅꯪꯅ ꯑꯩꯒꯤ ꯏꯁꯨꯗ ꯏꯟꯊꯨꯔꯤꯗꯤ? ꯍꯥ?" ꯑꯁꯤ ꯍꯥꯏꯅ ꯁꯥꯈꯤꯅ ꯂꯟꯆꯦꯟꯕꯒꯤ ꯃꯅꯪꯒꯟꯗ ꯈꯨꯄꯥꯛꯅ ꯗꯝ ꯗꯝ ꯊꯥꯔꯛꯂꯝꯃꯤ꯫ ꯇꯧꯔꯤꯕꯗꯨ ꯂꯟꯆꯦꯟꯕꯒꯤ ꯃꯕꯣꯛꯁꯨ ꯎꯔꯗꯨꯅ ꯃꯈꯣꯏꯅ ꯂꯩꯔꯤꯕ ꯑꯗꯣꯝꯗ ꯆꯪꯂꯛꯂꯝꯃꯤ꯫ "ꯀꯩꯗꯧꯅꯔꯒꯦ ꯅꯣꯏꯕꯣ? "ꯏꯆꯦ ꯕꯦꯝꯃ, ꯀꯩꯗꯧꯔꯒꯦ ꯑꯩꯒꯤ ꯏꯁꯨꯗ ꯑꯗꯨꯛ ꯇꯝꯊꯤꯅ ꯐꯨꯕꯤꯔꯤꯕꯁꯤꯕꯣ? ꯑꯩꯒꯤ ꯏꯁꯨꯅ ꯀꯩꯗꯧꯔꯝꯂꯕꯒꯦ?" "ꯍꯣ ꯊꯔꯣ ꯏꯕꯦꯝꯃ, ꯅꯪꯒꯤ ꯅꯁꯨꯁꯦ ꯃꯁꯤ ꯃꯤ ꯍꯥꯠꯄ ꯉꯝꯗꯧꯔꯤꯌꯦ ꯃꯁꯦ꯫ ꯃꯥꯅ ꯑꯩꯒꯤ ꯏꯁꯨꯁꯦ ꯊꯑꯣꯏꯅ ꯏꯟꯊꯨꯔꯒ ꯏꯟꯊꯨꯗꯦꯅ ꯃꯆꯤꯟꯁꯦ ꯊꯤꯔꯤꯕꯅꯤꯅꯦ꯫" ꯊꯔꯣꯅ, "ꯍꯩ, ꯑꯕꯣꯛꯀꯤ ꯁꯅꯥ, ꯅꯪꯕꯨ ꯀꯔꯤꯒꯤ ꯃꯤ ꯏꯟꯊꯨꯔꯨꯔꯤꯕꯅꯣ?" "ꯑꯕꯣꯛ, ꯑꯩꯗꯤ ꯃꯥ ꯏꯟꯊꯨꯗꯤꯌꯦ, ꯑꯩꯈꯣꯏꯅꯤ ꯄꯨꯂꯞ ꯇꯨꯁꯤꯟꯃꯤꯟꯅꯕꯅꯦ꯫ ꯇꯨ, ꯑꯩꯒꯤꯁꯨ ꯃꯥꯏꯗ ꯁꯣꯛꯏꯁꯦ ꯌꯦꯡꯉꯨ꯫" ꯁꯈꯤꯗꯨ ꯃꯊꯕꯥꯛꯀ ꯌꯩꯔꯒ ꯑꯁꯨꯝꯅ ꯍꯥꯏꯔꯛꯂꯝꯃꯤ, "ꯍꯥꯏꯃ, ꯍꯥꯏꯃ, ꯃꯆꯤꯜ ꯑꯁꯤ ꯀꯌꯥꯗ ꯊꯤꯔꯤꯕ ꯑꯉꯥꯡꯅꯣ ꯌꯦꯡꯉꯨꯅꯦ ꯃꯁꯦ꯫ ꯍꯦ, ꯅꯪ ꯌꯥꯝ ꯊꯨꯅ ꯑꯩꯒꯤ ꯏꯁꯨ ꯊꯣꯏꯕꯗꯅꯦ ꯂꯥꯜꯂꯦ ꯍꯥꯏꯖꯧ, ꯅꯠꯇ꯭ꯔꯕꯗꯤ ꯅꯪ ꯑꯩꯅ ꯁꯣꯏꯗꯅ ꯐꯨꯔꯅꯤ꯫" "ꯑꯩꯗꯤ ꯂꯥꯟꯗꯦ, ꯂꯥꯜꯂꯦ ꯍꯥꯏꯔꯣꯏ꯫ ꯑꯩꯗꯤ ꯃꯥ ꯏꯟꯊꯨꯗꯦ, ꯑꯗꯨꯅ ꯍꯥꯏꯔꯣꯏ꯫" ꯊꯔꯣꯗꯨ ꯁꯈꯤꯒ ꯑꯣꯟꯁꯤꯟꯅꯕ ꯇꯜꯂꯗꯨꯅ ꯃꯁꯨ ꯅꯨꯄꯥꯗ ꯑꯁꯨꯝꯅ ꯍꯥꯏꯔꯛꯂꯝꯃꯤ, "ꯑꯕꯣꯛꯀꯤ ꯁꯅꯥ, ꯀꯩꯗꯧꯒꯦ? ꯂꯥꯜꯂꯦ ꯍꯥꯏꯗꯣꯛꯈ꯭ꯔꯣ꯫" "ꯑꯕꯣꯛ, ꯑꯩ ꯍꯥꯏꯔꯣꯏ, ꯑꯩ ꯂꯥꯟꯗꯦ꯫" "ꯑꯕꯣꯛꯀꯤ ꯁꯅꯥ, ꯅꯪ ꯑꯕꯣꯛꯅ ꯍꯥꯏꯕ ꯏꯜꯂꯔꯣꯏꯗ꯭ꯔꯥ?" ꯂꯟꯆꯦꯟꯕꯗꯨ ꯃꯕꯣꯛꯅ ꯑꯗꯨꯝꯅ ꯍꯥꯏꯔꯛꯄꯗꯒꯤ ꯈꯥꯕꯗ ꯂꯥꯜꯂꯦ ꯍꯥꯏꯅ ꯍꯥꯏꯔꯛꯂꯝꯃꯤ꯫ "ꯑꯩ ꯂꯥꯜꯂꯦ ꯈꯥꯕ꯫" ꯈꯥꯕꯗꯨ ꯌꯥꯝ ꯎꯁꯤꯠꯇꯕ ꯃꯤꯅꯣꯛ ꯑꯃ ꯅꯣꯛꯂꯛꯂꯝꯃꯤ꯫ ꯊꯔꯣ ꯃꯁꯨ ꯂꯟꯆꯦꯟꯕꯒꯤ ꯃꯈꯨꯠ ꯑꯗꯨ ꯁꯝꯗꯨꯅ ꯃꯌꯨꯝꯗ ꯄꯨꯗꯨꯅ ꯆꯠꯈꯤꯔꯝꯃꯤ꯫ ꯁꯈꯤ ꯃꯗꯨꯝ ꯑꯁꯨꯝꯅ ꯍꯥꯏꯖꯍꯧꯏ, "ꯃꯁꯤ ꯑꯉꯥꯡꯁꯦ, ꯃꯁꯤꯃ ꯅꯨꯡꯁꯤꯈꯤꯗ꯭ꯔꯦ꯫ ꯑꯉꯥꯡ ꯅꯤꯡꯉꯝꯕ ꯍꯥꯏꯔꯤꯁꯤꯅꯤ꯫ ꯃꯔꯝ ꯆꯠꯁꯤꯅꯅꯤ ꯃꯃꯥ ꯃꯄꯥ ꯉꯟꯇꯥꯅ ꯀꯥꯏꯅꯔꯤꯁꯦ꯫ ꯑꯕꯣꯛꯀꯤ ꯊꯣꯏꯕ, ꯂꯥꯛꯑꯣ, ꯌꯨꯝꯗ ꯆꯪꯂꯁꯤ꯫" "ꯍꯣꯏ ꯑꯕꯣꯛ, ꯑꯗꯣ ꯑꯕꯣꯛ, ꯏꯟꯗꯣꯝꯆꯥ ꯃꯦꯝꯇꯣꯟꯒꯤ ꯄꯣꯛꯐꯝꯗꯒꯤ ꯑꯩꯒꯤ ꯑꯃꯨꯛ ꯂꯩꯕꯤꯌꯨ꯫" "ꯂꯩꯗꯗꯤꯀꯣ, ꯏꯁꯨꯅ ꯍꯥꯏꯔꯒꯕꯣ ꯑꯕꯣꯛꯅ ꯂꯩꯗꯦ ꯍꯥꯏꯕ꯭ꯔꯣ?" ꯑꯁꯤ ꯍꯥꯏꯅ ꯁꯥꯈꯤ ꯃꯁꯨꯅ ꯂꯩꯌꯨ ꯍꯥꯏꯕ ꯉꯥꯃꯨꯛ ꯄꯨꯝꯕ ꯂꯩꯔꯝꯃꯤ꯫ ꯑꯁꯨꯝꯅ ꯅꯨꯃꯤꯗꯥꯡꯒꯤ ꯃꯇꯝꯅꯤ꯫ ꯀꯨꯁꯨꯝ ꯆꯥꯛ ꯆꯥꯅꯕ ꯍꯥꯏꯅ ꯆꯥꯛ ꯊꯤꯔꯤ꯫ ꯂꯣꯏꯔꯗꯨꯅ ꯃꯅꯦꯝ ꯃꯄꯨꯔꯣꯏꯕ ꯑꯃꯗꯤ ꯃꯆꯥꯅꯨꯄꯥꯕꯨ ꯀꯧꯔꯛꯂꯝꯃꯤ꯫ ꯃꯈꯣꯏꯁꯤꯡꯁꯨ ꯆꯥꯛꯈꯨꯝꯗ ꯆꯪꯂꯛꯇꯨꯅ ꯆꯥꯛ ꯆꯥꯅꯕ ꯍꯥꯏꯅ ꯇꯧꯔꯝꯃꯤ꯫ ꯑꯗꯨꯕꯨ ꯈꯥꯕꯗꯨ ꯅꯤꯡꯉꯥꯏ ꯇꯧꯕ ꯍꯧꯔꯛꯂꯝꯃꯤ꯫ "ꯑꯩ ꯁꯤꯒꯤ ꯏꯟꯁꯥꯡꯁꯤ ꯆꯥꯅꯤꯡꯗꯦ꯫ ꯑꯩ ꯁꯪꯒꯣꯝ ꯇꯣꯠꯄ ꯆꯥꯅꯤꯡꯉꯤ꯫ ꯑꯩꯗꯤ ꯁꯪꯒꯣꯝ ꯇꯣꯠꯂꯒ ꯆꯥꯛ ꯆꯥꯅꯤ, ꯅꯠꯇ꯭ꯔꯗꯤ ꯑꯩ ꯆꯥꯛ ꯑꯝꯇ ꯆꯥꯔꯣꯏ꯫" ꯇꯣꯝꯕ ꯃꯆꯥꯅꯨꯄꯥ ꯈꯥꯕꯗ ꯑꯁꯨꯝꯅ ꯍꯥꯏꯔꯛꯂꯝꯃꯤ꯫ "ꯏꯆꯥ ꯊꯣꯏꯕ, ꯉꯁꯤꯒꯤꯗꯤ ꯅꯃꯥꯅ ꯊꯣꯡꯂꯤꯕ ꯏꯟꯁꯥꯡꯗꯣ ꯑꯗꯨꯒ ꯑꯗꯨꯝ ꯆꯥꯔꯣ꯫ ꯍꯌꯦꯡ ꯏꯆꯥꯅ ꯆꯥꯅꯤꯡꯂꯤꯕ ꯁꯪꯒꯣꯝꯗꯣ ꯄꯥꯕ ꯂꯩꯔꯒꯦ꯫" "ꯇꯜꯂꯦ, ꯇꯜꯂꯦ꯫ ꯑꯩꯗꯤ ꯁꯪꯒꯣꯝ ꯇꯣꯠꯂꯒ ꯆꯥꯛ ꯆꯥꯅꯤ꯫ ꯁꯪꯒꯣꯝ ꯄꯤꯌꯨ꯫ ꯑꯩ ꯁꯪꯒꯣꯝꯒ ꯆꯥꯅꯤ ꯍꯥꯏꯁꯤ꯫ ꯁꯪꯒꯣꯝ ꯄꯤꯌꯨ꯫ ꯌꯥꯔꯣꯏ꯫ ꯁꯪꯒꯣꯝ ꯄꯤꯌꯨ ꯑꯩꯗꯤ꯫" ꯀꯨꯁꯨꯝꯅ, ꯏꯃꯥꯒꯤ ꯊꯣꯏꯕ, ꯃꯔꯩ ꯌꯥꯝ ꯇꯧꯔꯅꯨ꯫ ꯁꯪꯒꯣꯝꯗꯣ ꯍꯌꯦꯡ ꯆꯥꯔꯣ꯫ ꯉꯁꯤꯒꯤꯗꯤ ꯊꯣꯡꯂꯤꯕ ꯏꯟꯁꯥꯡꯁꯤꯒꯅꯦ ꯑꯗꯨꯝ ꯆꯥꯔꯣ꯫" "ꯑꯗꯨ ꯑꯣꯏꯔꯗꯤ ꯑꯩ ꯆꯥꯛ ꯑꯝꯇ ꯆꯥꯔꯣꯏ꯫" ꯑꯁꯤ ꯍꯥꯏꯅ ꯈꯥꯕ ꯃꯥꯒꯤ ꯆꯥꯛ ꯁꯔꯨꯛ ꯑꯗꯨꯗ ꯃꯈꯨꯠ ꯍꯥꯝꯖꯤꯜꯂꯒ ꯊꯣꯛꯈꯤꯔꯝꯃꯤ꯫ ꯇꯣꯝꯕꯅ, "ꯍꯦ, ꯃꯁꯤ ꯑꯉꯥꯡꯁꯤ ꯌꯦꯡꯉꯨꯅꯦ꯫ ꯃꯁꯤ ꯆꯩ ꯌꯥꯝ ꯅꯤꯔꯕ ꯑꯉꯥꯡꯅꯤ ꯃꯁꯤ꯫" ꯁꯥꯈꯤꯅ, "ꯍꯦ, ꯇꯥꯅꯤꯡꯗꯦ꯫ ꯑꯉꯥꯡꯗ ꯇꯥꯏꯅꯒꯅꯣ꯫ ꯅꯣꯏꯅ ꯑꯉꯥꯡꯒꯤ ꯑꯄꯥꯝꯕꯗꯤ ꯇꯧꯕꯤꯗ꯭ꯔꯒ꯫ ꯏꯁꯨꯅ ꯉꯁꯤ ꯅꯣꯡꯃꯇꯪ ꯁꯪꯒꯣꯝ ꯆꯥꯖꯒꯦ ꯍꯥꯏꯕꯁꯤꯕꯨ ꯄꯤꯖꯗꯕ ꯉꯝꯃꯤꯅꯦ ꯅꯣꯏꯁꯦ꯫" "ꯏꯃꯥ, ꯑꯩꯈꯣꯏꯁꯨ ꯍꯌꯦꯡ ꯆꯥꯔꯣ ꯍꯥꯏꯔꯤꯁꯤꯗꯤ꯫ ꯍꯧꯖꯤꯛ ꯅꯨꯃꯤꯗꯥꯡꯁꯤꯗ ꯃꯥꯅ ꯁꯪꯒꯣꯝ ꯆꯥꯅꯤꯡꯉꯦꯅ ꯀꯗꯥꯏꯗꯒꯤ ꯀꯣꯠꯂꯒ ꯄꯤꯌꯨ ꯍꯥꯏꯕꯅꯣ? ꯏꯃꯥꯅ ꯅꯁꯨꯁꯦ ꯀꯟꯈꯠꯃꯟꯗꯅ ꯑꯉꯥꯡꯁꯦ ꯃꯥꯡꯒꯗꯧꯔꯤꯕꯅꯤ꯫ ꯍꯌꯦꯡꯋꯥꯏ ꯑꯉꯥꯡꯁꯤꯅ ꯐꯠꯇꯕ ꯃꯤ ꯑꯣꯏꯔꯛꯂꯕꯗꯤ ꯋꯥꯍꯧꯗꯣꯏꯁꯦ ꯃꯃꯥ ꯃꯄꯥ ꯑꯣꯏꯕ ꯑꯩꯈꯣꯏ ꯈꯛꯇꯅꯤ꯫" ꯑꯁꯨꯝꯅ ꯇꯣꯝꯕ ꯃꯃꯥꯗ ꯁꯥꯎꯅ ꯋꯥ ꯍꯥꯏꯔꯤ꯫ ꯁꯥꯈꯤꯁꯨ ꯃꯁꯨꯒꯤ ꯃꯤꯆꯪ ꯆꯪꯂꯒ ꯇꯣꯝꯕꯗ ꯉꯥꯡꯂꯝꯃꯤ꯫ ꯁꯣꯝꯗꯅ ꯀꯝꯗꯧꯔꯤ, ꯊꯔꯣ ꯃꯁꯨ ꯃꯕꯦꯟ ꯑꯗꯨ ꯆꯥꯛ ꯆꯥꯃꯤꯟꯅꯔꯤ꯫ "ꯍꯥꯎꯕ꯭ꯔꯥ ꯏꯁꯨꯕꯣ?" "ꯎꯝ, ꯍꯥꯎꯋꯦꯕꯣ꯫ ꯑꯩꯗꯤ ꯑꯕꯣꯛꯅꯕꯨ ꯊꯣꯡꯉꯗꯤ ꯏꯍꯥꯎꯗ ꯍꯥꯎꯏꯗ꯫" ꯑꯁꯤ ꯍꯥꯏꯗꯨꯅ ꯂꯟꯆꯦꯟꯕ ꯀꯥꯡꯁꯣꯏ ꯃꯍꯤ ꯑꯗꯨ ꯖꯣꯝ ꯖꯣꯝ ꯇꯣꯠꯂꯒ ꯆꯥꯔꯤ꯫ ꯆꯥꯛ ꯑꯗꯨ ꯆꯥꯕ ꯂꯣꯏꯔꯗꯨꯅ ꯂꯟꯆꯦꯟꯕ ꯃꯕꯣꯛꯇ ꯑꯁꯨꯝ ꯍꯥꯏꯔꯛꯂꯝꯃꯤ, "ꯑꯕꯣꯛ, ꯑꯩ ꯂꯨꯈꯥꯛ ꯆꯒꯨꯝꯁꯦ ꯁꯦꯡꯖꯤꯟꯕꯤꯔꯒꯦ꯫ ꯑꯕꯣꯛ, ꯅꯪ ꯋꯥꯔꯝꯃꯅꯤ, ꯄꯣꯊꯥꯔꯣ꯫" "ꯌꯥꯅꯤꯗ, ꯌꯥꯅꯤꯗ, ꯑꯕꯣꯛ ꯁꯨꯝ ꯇꯧꯒꯦ꯫" "ꯌꯥꯗꯦ, ꯌꯥꯗꯦ, ꯑꯩ ꯇꯧꯒꯅꯤ, ꯑꯕꯣꯛ꯫" ꯑꯁꯤ ꯍꯥꯏꯅ ꯂꯟꯆꯦꯟꯕ ꯃꯈꯨꯠ ꯃꯆꯥꯗꯨꯅ ꯆꯒꯨꯝ ꯑꯗꯨꯕꯨ ꯂꯧꯈꯠꯂꯤ꯫ ꯊꯔꯣ ꯃꯁꯨꯒꯤ ꯃꯇꯧ ꯌꯦꯡꯂꯒ ꯑꯁꯨꯝꯅ ꯈꯟꯖꯔꯝꯃꯤ, "ꯏꯃꯥꯒꯤ ꯑꯆꯧꯕ, ꯏꯅꯦꯝꯒꯤ ꯊꯣꯏꯅꯨ, ꯑꯩꯈꯣꯏ ꯑꯅꯤꯗꯤ ꯑꯆꯥꯅꯨꯄꯥꯒꯤ ꯅꯨꯡꯁꯤꯔꯕ ꯀꯨꯝꯍꯩꯁꯦ ꯌꯦꯡꯕ ꯐꯪꯗꯅ ꯂꯩꯔꯝꯂꯦꯟꯗ ꯇꯤꯟꯈ꯭ꯔꯦꯗꯣ꯫ ꯅꯈꯣꯏ ꯑꯅꯤ ꯂꯩꯖꯔꯝꯂꯕꯗꯤ ꯏꯁꯨ ꯁꯅꯥꯁꯦ ꯀꯌꯥꯗ ꯅꯨꯡꯉꯥꯏꯅ ꯂꯩꯖꯒꯗꯕ꯫ ꯑꯗꯨꯕꯨ ꯑꯁꯣꯟꯕꯤ ꯃꯕꯣꯛ ꯑꯩꯅꯗꯤ ꯏꯁꯨꯒꯤ ꯅꯤꯡꯕ ꯊꯨꯡꯍꯟꯕ ꯉꯝꯗ꯭ꯔꯦ꯫ ꯅꯣꯡꯃꯇꯁꯨ ꯏꯟꯁꯥꯡ ꯑꯍꯥꯎꯕ ꯑꯃ ꯄꯤꯖꯕꯁꯨ ꯉꯝꯗꯦ꯫ ꯃꯄꯤ ꯑꯍꯟꯕ ꯑꯃ ꯊꯣꯟꯕꯤꯕꯁꯨ ꯉꯝꯗꯦ꯫" ꯑꯁꯤ ꯈꯟꯅ ꯊꯔꯣ ꯃꯤꯠꯂꯨꯗꯒꯤ ꯄꯤꯔꯥꯡ ꯁꯤꯟꯊꯔꯛꯂꯝꯃꯤ꯫ ꯂꯟꯆꯦꯟꯕ ꯃꯕꯣꯛꯅ ꯃꯄꯤ ꯇꯥꯕꯗꯨ ꯎꯕꯗ ꯑꯁꯨꯝꯅ ꯍꯥꯏꯔꯛꯂꯝꯃꯤ, "ꯑꯕꯣꯛ, ꯅꯪ ꯀꯞꯄꯤꯔꯣ? ꯀꯩꯗꯧꯔꯒꯦ?" "ꯀꯞꯇꯦꯗ, ꯑꯕꯣꯛꯁꯦ ꯃꯤꯠ ꯅꯨꯡꯉꯥꯏꯇꯕ, ꯑꯗꯨꯒꯤ ꯄꯤ ꯇꯥꯕꯅꯤ꯫" "ꯑꯗꯨꯗꯤ ꯑꯕꯣꯛ, ꯑꯩ ꯀꯣꯟ ꯂꯨꯈꯥꯛꯁꯦ ꯐꯦꯡꯗꯣꯛꯂꯨꯔꯒꯦ꯫" "ꯌꯥꯔꯦ, ꯌꯥꯔꯦ, ꯀꯣꯟꯗꯨꯗꯤꯅꯦ ꯑꯕꯣꯛꯅ ꯐꯦꯡꯂꯒꯦ꯫" "ꯍꯣꯏ ꯑꯕꯣꯛ, ꯑꯗꯣ ꯑꯕꯣꯛꯅ ꯀꯣꯟ ꯐꯦꯡꯕ ꯂꯣꯏꯔꯒ ꯋꯥꯔꯤ ꯂꯤꯕꯤꯌꯨꯀꯣ꯫" "ꯎꯝ, ꯂꯤꯕꯤꯒꯦ, ꯂꯤꯕꯤꯒꯦ꯫" ꯑꯁꯤ ꯍꯥꯏꯅ ꯊꯔꯣ ꯃꯁꯨ ꯃꯕꯦꯟꯅ ꯆꯥꯕꯒꯤ ꯀꯣꯜꯂꯤꯛ ꯑꯃꯥꯡꯕꯗꯨ ꯐꯦꯡꯂꯝꯃꯤ꯫ ꯂꯣꯏꯔꯗꯨꯅ ꯃꯁꯨꯒ ꯐꯝꯃꯤꯟꯅꯗꯨꯅ ꯃꯁꯨꯗ ꯁꯟꯖꯦꯟ ꯅꯍꯥ ꯀꯩꯅ ꯆꯥꯕꯒꯤ ꯋꯥꯔꯤꯗꯨ ꯂꯤꯕꯤꯔꯝꯃꯤ꯫ ꯑꯗꯨꯅꯅꯤ ꯏꯁꯨ, ꯑꯣꯏꯗꯕ ꯋꯥ ꯉꯥꯡꯕ ꯌꯥꯗꯦ꯫ ꯃꯤꯒꯤ ꯊꯥꯖꯕ ꯃꯥꯡꯍꯟꯕ ꯌꯥꯗꯦꯀꯣ꯫ ꯌꯦꯡꯉꯣ, ꯁꯟꯖꯦꯟ ꯅꯍꯥꯗꯣ ꯀꯩꯅ ꯆꯥꯈ꯭ꯔꯤꯕꯗꯣ ꯃꯥꯅ ꯑꯣꯏꯗꯕ ꯋꯥ ꯉꯥꯡꯂꯨꯕꯒꯤꯅꯤ꯫ ꯈꯨꯟꯖꯥꯁꯤꯡꯒꯤ ꯊꯥꯖꯕ ꯃꯥꯡꯍꯜꯂꯨꯕꯒꯤꯅꯤ꯫ ꯍꯣꯏ ꯑꯕꯣꯛ, ꯑꯩꯗꯤ ꯑꯣꯏꯗꯕ ꯋꯥ ꯉꯥꯡꯉꯣꯏ꯫ ꯃꯤꯒꯤ ꯊꯥꯖꯕꯁꯨ ꯑꯩꯗꯤ ꯃꯥꯡꯍꯜꯂꯣꯏ꯫ ꯑꯗꯨꯅꯤ ꯑꯩꯒꯤ ꯏꯁꯨꯗꯤ꯫ ꯃꯕꯣꯛꯅ ꯍꯥꯏꯕ ꯏꯟꯕꯅꯤ, ꯃꯔꯝ ꯃꯣꯛꯄꯅꯤ꯫ ꯑꯗꯣ ꯏꯁꯨ ꯁꯅꯥ, ꯇꯨꯝꯅꯕ ꯇꯧꯔꯁꯤꯔꯣ? ꯋꯥꯔꯤ ꯑꯝꯇꯪꯒ ꯂꯤꯕꯤꯌꯣ, ꯑꯗꯨꯒ ꯇꯨꯝꯃꯁꯤ꯫ ꯑꯣ, ꯍꯣꯏ, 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 ꯂꯤꯒꯦ, ꯂꯤꯒꯦ꯫ ꯑꯁꯨꯝꯅ ꯊꯔꯣꯅ ꯃꯁꯨꯗ ꯄꯥꯎꯇꯥꯛ ꯄꯤꯕ ꯋꯥꯔꯤ ꯀꯌꯥ ꯑꯃ ꯂꯤꯕꯤꯔꯝꯃꯤ꯫ ꯑꯗꯨꯕꯨ ꯁꯣꯝꯗꯗꯤ ꯀꯝꯗꯧꯔꯤ, ꯁꯥꯈꯤ ꯃꯁꯨꯒꯤ ꯃꯅꯥꯛꯇ ꯆꯪꯂꯒ ꯃꯁꯨꯅ ꯁꯥꯎꯔꯤꯕꯗꯨ ꯊꯦꯝꯕꯤꯔꯤ꯫ ꯏꯁꯨ ꯊꯣꯏꯕ, ꯅꯪꯕꯨ ꯁꯥꯎꯔꯅꯨ, ꯀꯩꯗꯧꯔꯒꯦ? ꯅꯪꯒꯤ ꯏꯃꯥꯒ ꯄꯥꯕꯒꯁꯨ ꯑꯕꯣꯛꯅ ꯆꯩꯔꯝꯂꯕꯅꯤ, ꯏꯁꯨꯅ ꯆꯥꯅꯤꯡꯕ ꯄꯤꯖꯗꯦ ꯍꯥꯏꯗꯅ꯫ ꯇꯥꯅꯤꯡꯗꯦꯁꯣ, ꯑꯩ ꯅꯣꯏꯅ ꯍꯥꯏꯕ ꯑꯝꯇ ꯇꯥꯅꯤꯡꯗꯦ꯫ ꯑꯩꯅ ꯍꯌꯦꯡ ꯆꯥꯎꯔꯒ ꯅꯣꯏ ꯆꯥꯛ ꯑꯝꯇ ꯄꯤꯖꯔꯣꯏ ꯌꯦꯡꯉꯨ ꯅꯣꯏ꯫ ꯏꯍꯦ, ꯁꯥꯎꯔꯅꯨ, ꯀꯩꯗꯧꯔꯒꯦ ꯅꯪꯕꯣ? ꯁꯦ, ꯁꯦ, ꯆꯥꯛ ꯈꯤꯇꯪ ꯆꯥꯊꯣꯛꯂꯔꯣ ꯂꯥꯛꯎꯁꯦ꯫ ꯑꯕꯣꯛꯅ ꯏꯟꯕꯤꯒꯦ꯫ ꯉꯝꯃꯔꯣꯏꯆꯣ, ꯑꯩ ꯆꯥꯛ ꯑꯝꯇ ꯆꯥꯔꯣꯏ꯫ ꯁꯪꯒꯣꯝ ꯇꯣꯠꯇ꯭ꯔꯗꯤ ꯑꯩ ꯆꯥꯛꯀ ꯆꯥꯔꯣꯏ꯫ ꯑꯁꯤ ꯍꯥꯏꯗꯨꯅ ꯈꯥꯕ ꯃꯈꯣꯡ ꯃꯈꯨꯠ ꯊꯤꯟꯗꯨꯅ ꯀꯞꯂꯤ꯫ ꯁꯥꯈꯤ ꯃꯁꯨꯅ ꯇꯧꯔꯤꯕꯗꯨ ꯆꯩꯕꯒꯤ ꯃꯍꯨꯠ ꯃꯆꯥ ꯃꯃꯧꯗ ꯑꯣꯟꯁꯤꯟꯗꯨꯅ ꯆꯩꯔꯛꯂꯝꯃꯤ꯫ ꯄꯦꯜꯂꯕ ꯅꯠꯇ꯭ꯔꯣ ꯅꯣꯏ? ꯍꯥ? ꯑꯉꯥꯡꯁꯤꯅ ꯆꯥꯛ ꯆꯥꯗ꯭ꯔꯕꯅꯤꯅ ꯅꯣꯏ ꯄꯦꯜꯂꯝꯂꯅꯤ꯫ ꯏꯁꯨꯁꯤ ꯀꯞꯄꯦꯕꯁꯦ꯫ ꯇꯣ, ꯇꯣ, ꯏꯁꯨ ꯊꯣꯏꯕ, ꯇꯣꯛꯑꯁꯦ, ꯀꯞꯂꯅꯨꯅꯦ ꯅꯪꯕꯣ꯫ ꯑꯁꯤ ꯍꯥꯏꯅ ꯃꯁꯨꯕꯨ ꯊꯦꯝꯂꯤ꯫ ꯀꯨꯁꯨꯝ ꯑꯃꯗꯤ ꯇꯣꯝꯕꯗꯤ ꯃꯆꯥꯒꯤ ꯃꯇꯧ ꯑꯗꯨꯗ ꯌꯥꯝꯅ ꯋꯥꯈꯜ ꯋꯥꯔꯝꯃꯤ꯫ ꯃꯣꯏ ꯄꯥꯕ, ꯏꯆꯥ ꯊꯣꯏꯕꯁꯦ ꯑꯁꯨꯝꯅ ꯏꯃꯥꯅ ꯅꯥꯎ ꯑꯗꯨꯝ ꯆꯥꯎꯍꯟꯗꯨꯅ ꯂꯩꯔꯕꯗꯤ ꯂꯝ ꯍꯦꯟꯕ ꯁꯨꯝ ꯍꯦꯟꯖꯜꯂꯛꯑꯅꯤ꯫ ꯈꯪꯗ꯭ꯔꯦ ꯅꯨꯄꯤ, ꯏꯆꯥ ꯊꯣꯏꯕꯁꯦ ꯑꯇꯩ ꯑꯉꯥꯡꯒꯁꯨ ꯃꯥꯟꯅꯗꯦ꯫ ꯃꯥꯅ ꯍꯥꯏꯔꯤꯈꯩ ꯇꯧꯗ꯭ꯔꯗꯤ ꯌꯥꯗꯕꯒꯤ ꯃꯑꯣꯡ ꯑꯃ ꯇꯧꯏ꯫ ꯂꯨꯗꯧꯔꯤ ꯇꯧꯔꯤꯁꯦ꯫ ꯃꯥꯅ ꯍꯥꯏꯕ ꯍꯦꯛ ꯌꯥꯗ꯭ꯔꯒꯅ ꯃꯆꯤꯡ ꯍꯦꯛꯇ ꯇꯧꯏ꯫ ꯐꯨ ꯆꯩꯗꯨꯅ ꯋꯥꯔꯛꯂꯨꯔꯕꯁꯨ ꯏꯃꯥꯅ ꯍꯦꯛꯇ ꯑꯉꯥꯡꯁꯦ ꯀꯟꯈꯠꯂꯤ꯫ ꯏꯃꯥꯒ ꯑꯗꯨꯝ ꯂꯣꯏꯅꯗꯨꯅ ꯂꯩꯔꯕꯗꯤ ꯑꯉꯥꯡꯁꯦ ꯁꯣꯏꯗꯅ ꯃꯥꯡꯂꯅꯤ꯫ ꯌꯦꯡꯉꯣ, ꯑꯩꯈꯣꯏꯒꯤ ꯊꯪꯅꯕꯗ ꯂꯩꯔꯤꯕ ꯂꯟꯆꯦꯟꯕꯁꯦ ꯑꯉꯥꯡꯅꯤ ꯍꯥꯏꯗꯦ꯫ ꯃꯕꯣꯛꯀꯤ ꯑꯋꯥꯕ ꯎꯏꯌꯦ, ꯅꯣꯡꯃꯇ ꯅꯤꯡꯉꯥꯏ ꯇꯧꯕꯁꯨ ꯇꯥꯗꯦ꯫ ꯑꯣꯟꯊꯣꯛꯅ ꯐꯈ꯭ꯔꯦ꯫ ꯃꯤꯒꯤ ꯃꯕꯣꯛꯇꯤ ꯃꯁꯨ ꯌꯣꯛꯄ ꯍꯩ꯫ ꯃꯁꯨꯗ ꯑꯐ ꯑꯐꯕ ꯄꯥꯎꯇꯥꯛ ꯃꯌꯥꯝ ꯇꯥꯛꯄꯤ꯫ ꯑꯩꯈꯣꯏꯒꯤꯅ ꯃꯁꯨꯁꯦ ꯅꯨꯡꯁꯤꯔꯤꯅꯦ ꯍꯥꯏꯗꯅ ꯑꯉꯥꯡꯅ ꯍꯥꯏꯔꯤꯈꯩ ꯇꯧꯗꯅ ꯑꯉꯥꯡꯁꯦ ꯃꯥꯡꯍꯜꯂꯕꯅꯤ꯫" ꯑꯁꯤ ꯍꯥꯏꯅ ꯃꯃꯥ ꯃꯄꯥ ꯑꯅꯤꯗꯨ ꯃꯆꯥꯒꯤ ꯈꯟꯕꯗ ꯌꯥꯝꯅ ꯋꯥꯖꯔꯝꯃꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯍꯧꯖꯤꯛꯇꯤ ꯈꯥꯕꯁꯨ ꯄꯥꯈꯪ ꯐꯥꯔꯛꯂꯝꯃꯤ꯫ ꯑꯗꯨꯕꯨ ꯈꯥꯕ ꯑꯁꯤ ꯑꯅꯝ ꯌꯥꯝꯅ ꯀꯟꯕ, ꯃꯥꯅ ꯍꯥꯏꯔꯤꯈꯩ ꯇꯧꯗ꯭ꯔꯕꯗꯤ ꯌꯥꯗꯕ ꯃꯤ ꯑꯃ ꯑꯣꯏꯔꯛꯂꯝꯃꯤ꯫ ꯑꯗꯨꯒ ꯃꯈꯣꯏꯒꯤ ꯈꯨꯜ ꯑꯗꯨꯗꯁꯨ ꯉꯥꯎꯁꯤꯟꯅꯕꯗ ꯃꯃꯤꯡ ꯆꯠꯂꯝꯃꯤ꯫ ꯅꯣꯡꯃꯒꯤ ꯅꯨꯃꯤꯠꯅꯤ, ꯁꯥꯈꯤꯗꯨ ꯄꯣꯂꯥꯡꯈꯣꯛꯇ ꯐꯤ ꯐꯧꯔꯤꯕꯁꯤꯡꯗꯨ ꯂꯧꯁꯤꯜꯂꯝꯃꯤ꯫ ꯑꯗꯨꯕꯨ ꯁꯨꯃꯥꯡ ꯑꯗꯨ ꯅꯣꯡ ꯆꯨꯈꯤꯕꯒꯤ ꯅꯥꯟꯕꯒ ꯁꯥꯈꯤꯗꯨ ꯇꯨꯁꯤꯜꯂꯝꯃꯤ꯫ "ꯑꯣ, ꯏꯃꯥ! ꯏꯁ! ꯁꯤꯔꯦ, ꯁꯤꯔꯦ! ꯈ꯭ꯋꯥꯡꯁꯦ ꯀꯩꯅꯣꯝ ꯇꯧꯈ꯭ꯔꯦ ꯇꯧꯔꯤꯁꯦ! ꯏꯃꯥ ꯏꯕꯦꯝꯃ!" ꯇꯥꯟꯖꯥꯗꯨꯗ ꯈꯥꯕꯁꯨ ꯊꯣꯡꯒꯥꯜꯂꯣꯝꯗꯒꯤ ꯆꯪꯂꯛꯂꯝꯃꯤ꯫ ꯑꯗꯨꯕꯨ ꯃꯕꯣꯛꯅ ꯇꯨꯔꯤꯕꯗꯨ ꯍꯟꯅ ꯌꯦꯡꯂꯝꯗꯅ ꯏꯃꯨꯡꯂꯣꯝꯗ ꯆꯪꯈꯤ꯫ "ꯍꯥꯏ, ꯏꯁꯨ ꯊꯣꯏꯕ, ꯅꯕꯣꯛꯄꯨ ꯑꯃꯨꯛꯇ ꯍꯧꯒꯠꯂꯝꯃꯨꯅꯦ ꯅꯪꯕꯣ!" "ꯉꯝꯗ꯭ꯔꯦ, ꯅꯊꯟꯗ ꯍꯧꯒꯠꯆꯧ, ꯉꯝꯗ ꯇꯨꯅ!" ꯑꯁꯤ ꯍꯥꯏꯅ ꯊꯋꯥ ꯁꯥꯗꯅ ꯏꯃꯨꯡꯗ ꯆꯪꯈꯤꯔꯝꯃꯤ꯫ ꯀꯨꯁꯨꯝ ꯃꯄꯥꯟꯗ ꯆꯦꯟꯊꯣꯔꯛꯇꯨꯅ ꯃꯅꯦꯝꯕꯨ ꯍꯧꯒꯠꯄꯤꯔꯝꯃꯤ꯫ "ꯏꯃꯥ, ꯁꯨꯃꯥꯡ ꯑꯅꯥꯟꯕꯁꯤꯗ ꯀꯩꯗꯧꯕ ꯊꯣꯛꯏꯅꯣ?" "ꯅꯣꯡꯁꯦ ꯃꯀꯨꯞ ꯃꯀꯨꯞ ꯇꯥꯕꯁꯤꯗ ꯐꯤꯁꯤꯡꯁꯦ ꯑꯃꯨꯛ ꯆꯣꯠꯄ ꯇꯥꯔꯦ ꯍꯥꯏꯗꯅ ꯂꯧꯁꯤꯜꯂꯨꯕꯅꯤ꯫ ꯐꯤꯁꯤꯡꯁꯤꯁꯨ ꯂꯣꯏꯅ ꯂꯩꯈꯣꯝ ꯇꯩꯔꯦ ꯇꯧꯔꯤꯁꯦ꯫" "ꯑꯗꯨꯕꯨꯕ ꯑꯩꯅ ꯂꯧꯁꯤꯜꯂꯁꯨ ꯌꯥꯕꯁꯤꯕꯨ꯫ ꯐꯔꯦꯁꯦ, ꯏꯃꯥꯒꯤ ꯐꯅꯦꯛ ꯑꯃꯇ ꯂꯧꯊꯣꯛꯂꯨꯈꯤꯒꯦ꯫ ꯂꯩꯈꯣꯝ ꯉꯥꯛꯇ ꯉꯥꯏꯔꯦ ꯐꯅꯦꯛꯇꯣ꯫" ꯑꯁꯨꯝꯅ ꯅꯨꯃꯤꯠ ꯑꯗꯨꯒꯤ ꯅꯨꯃꯤꯗꯥꯡꯅꯤ, ꯂꯟꯆꯦꯟꯕꯗꯨ ꯆꯥꯛ ꯊꯣꯡꯂꯤ꯫ "ꯉꯁꯤꯗꯤ ꯏꯟꯁꯥꯡꯁꯦ ꯍꯥꯎꯗꯣꯏꯖꯥꯠꯅꯦꯕꯣ꯫" "ꯀꯔꯤ ꯏꯟꯁꯥꯡꯅꯣꯅꯦ ꯏꯁꯨꯅ ꯊꯣꯡꯂꯤꯕꯣ?" "ꯍꯣ, ꯕꯣꯛꯅ ꯌꯥꯝ ꯄꯥꯝꯖꯕ ꯉꯁꯥꯡ ꯊꯣꯡꯉꯦ꯫ ꯃꯣꯔꯣꯛ ꯑꯇꯦꯛꯄ ꯈꯔ ꯈꯥꯏꯖꯤꯜꯂꯒ ꯌꯥꯝ ꯍꯥꯎꯗꯣꯏꯖꯥꯠꯅꯤꯗ꯫" "ꯏꯁꯨ ꯅꯨꯄꯥ ꯂꯩꯖꯕ ꯀꯥꯏꯁꯦ ꯅꯨꯡꯉꯥꯏꯈ꯭ꯔꯦꯗꯀꯣ꯫" "ꯑꯗꯨꯗꯤ ꯕꯣꯛ, ꯑꯩ ꯆꯥꯛ ꯊꯤꯔꯛꯑꯒꯦ, ꯆꯥꯊꯣꯛꯅꯕ ꯇꯧꯔꯁꯤꯀꯣ꯫" ꯑꯁꯤ ꯍꯥꯏꯅ ꯃꯁꯨ ꯃꯕꯦꯟ ꯑꯗꯨ ꯍꯔꯥꯎ ꯍꯔꯥꯎ ꯆꯥꯛ ꯆꯥꯃꯤꯟꯅꯔꯤ꯫ ꯁꯣꯝꯗꯅ ꯀꯝꯗꯧꯔꯤ, ꯁꯥꯈꯤꯒꯤ ꯏꯃꯨꯡ ꯑꯗꯨꯁꯨ ꯆꯥꯛ ꯆꯥꯃꯤꯟꯅꯔꯤ꯫ ꯁꯥꯈꯤꯅ, "ꯏꯁꯨ ꯊꯣꯏꯕꯗꯤ ꯍꯜꯂꯛꯇ꯭ꯔꯤꯕ꯭ꯔꯣ?" "ꯍꯜꯂꯛꯇ꯭ꯔꯤꯗ, ꯋꯥꯠꯂꯤ, ꯃꯥꯗꯤ ꯍꯣꯔꯦꯟ ꯑꯍꯤꯡ ꯍꯜꯂꯛꯀꯅꯤ꯫" ꯇꯣꯝꯕ ꯃꯥꯒꯤ ꯅꯨꯄꯤꯒꯤ ꯋꯥꯐꯝꯗꯨ ꯇꯥꯕꯗ ꯑꯁꯨꯝꯅ ꯍꯥꯏꯔꯛꯂꯝꯃꯤ, "ꯃꯁꯤ ꯑꯉꯥꯡꯁꯦ ꯉꯁꯤꯕꯨ ꯀꯃꯥꯏꯅ ꯉꯥꯡꯗꯣꯏꯅꯣꯗꯣ ꯈꯪꯗ꯭ꯔꯦ꯫ ꯊꯕꯛ ꯑꯃ ꯀꯩ ꯑꯃ ꯇꯧꯁꯤꯟꯕꯒꯤ ꯋꯥꯈꯜꯗꯤ ꯂꯩꯇꯦ꯫ ꯅꯣꯡꯉꯥꯟꯕꯗꯒꯤ ꯅꯨꯃꯤꯠ ꯇꯥ ꯐꯥꯎꯕ ꯅꯤꯁꯥ ꯈꯔ ꯆꯥꯁꯤꯜꯂꯒ ꯀꯣꯏꯆꯠ ꯆꯠꯇꯨꯅ ꯂꯩꯔꯦ꯫ ꯅꯠꯇꯦ, ꯃꯥꯅ ꯆꯠꯂꯤꯁꯤꯕꯨ ꯀꯗꯥꯏꯗꯅꯣ ꯍꯥꯏꯕꯅꯤ? ꯃꯥꯅꯦ, ꯅꯣꯡꯃ ꯑꯩꯅ ꯐꯨꯕ ꯁꯣꯏꯗ꯭ꯔꯕꯅꯤꯀꯣ ꯃꯥ꯫ ꯍꯩ, ꯏꯁꯨꯅꯅꯦ, ꯆꯠꯅꯤꯡꯕ ꯃꯐꯝꯗ ꯆꯠꯆꯁꯅꯤ꯫ ꯍꯧꯖꯤꯛꯄꯨ ꯄꯥꯈꯪ ꯐꯥꯔꯕ ꯃꯥꯕꯨ ꯐꯨꯕ ꯃꯇꯝꯂꯣ? ꯏꯃꯥ ꯅꯁꯨꯁꯦ ꯀꯟꯈꯠꯃꯟꯗꯅ ꯃꯥꯡꯂꯕꯅꯤ꯫ ꯃꯥꯅ ꯑꯀꯤꯕ ꯀꯅꯥꯝꯇ ꯂꯩꯇ꯭ꯔꯦ ꯌꯨꯝꯁꯤꯗ꯫ ꯃꯥꯅ ꯇꯧꯔꯤꯈꯩ ꯌꯥꯔꯅꯤꯅ ꯀꯨꯁꯤ ꯇꯧ ꯂꯩꯔꯦ꯫ ꯈꯨꯜꯁꯤꯗꯁꯨ ꯉꯥꯎꯁꯤꯟꯅꯕꯗ ꯃꯃꯤꯡ ꯆꯠꯂꯕꯅꯤ꯫ ꯍꯦꯔꯥ, ꯑꯗꯨꯒꯤꯕꯨ ꯏꯟꯈꯠꯂꯛꯄ ꯄꯥꯈꯪ ꯑꯣꯏꯔꯤꯕꯒꯤ ꯉꯥꯎꯁꯤꯟꯅꯖꯔꯤꯕꯅꯤ꯫ ꯍꯌꯦꯡ ꯆꯍꯤ ꯈꯔ ꯌꯥꯝꯂꯕ ꯀꯥꯟꯗꯅꯦ, ꯃꯔꯥꯏꯅ ꯋꯥꯈꯜ ꯇꯥꯖꯔꯛꯀꯅꯤ꯫ ꯃꯥꯅ ꯋꯥꯈꯜ ꯇꯥꯔꯛꯄ ꯍꯥꯏꯗꯨꯗꯤ ꯑꯣꯏꯔꯔꯣꯏ꯫ ꯌꯦꯡꯉꯣ, ꯂꯟꯆꯦꯟꯕꯁꯦ ꯀꯌꯥꯗ ꯐꯔꯤꯕ ꯑꯉꯥꯡꯅꯣ꯫ ꯅꯣꯡꯃꯇꯁꯨ ꯅꯤꯁꯥ ꯁꯤꯖꯤꯟꯅꯗꯦ꯫ ꯁꯨꯕ ꯅꯣꯝꯕ, ꯁꯦꯜ ꯇꯥꯟꯕꯅꯒ ꯀꯜꯂꯤꯕ꯫ ꯃꯕꯣꯛꯁꯤꯅ ꯍꯥꯏꯕ ꯏꯟꯗꯨꯅ ꯀꯌꯥꯗ ꯒ꯭ꯌꯥꯟ ꯇꯥꯅ ꯂꯩꯕꯅꯦ ꯌꯦꯡꯉꯣ꯫ ꯑꯩꯈꯣꯏꯒꯤꯗꯤ ꯂꯣꯏꯔꯦ꯫ ꯑꯩ ꯋꯥ ꯉꯥꯡꯅꯤꯡꯗ꯭ꯔꯦ꯫ ꯍꯩ, ꯉꯁꯤꯗꯤ ꯉꯁꯤ ꯑꯣꯏꯔꯦ꯫ ꯃꯇꯨꯡ ꯃꯅꯥꯎ ꯃꯥꯒꯤ ꯂꯟꯆꯦꯟꯕ ꯍꯥꯏꯕ ꯂꯝꯖꯥ ꯁꯔꯥ ꯃꯆꯥꯗꯨꯒꯅꯦ ꯑꯩꯒꯤ ꯏꯁꯨꯒ ꯆꯥꯡꯗꯝꯅꯔꯛꯀꯅꯨ꯫ ꯑꯩꯒꯤ ꯏꯁꯨꯗꯤ ꯊꯕꯛ ꯁꯨꯗ꯭ꯔꯕꯁꯨ ꯌꯥꯏ꯫ ꯂꯩꯔꯤꯕ ꯂꯟꯊꯨꯝ ꯄꯨꯝꯕꯁꯦ ꯏꯁꯨꯒꯤ ꯉꯥꯛꯇꯅꯤ꯫ ꯃꯁꯤ ꯄꯨꯝꯕ ꯀꯥꯏ ꯀꯥꯏꯗ ꯆꯥꯔꯕꯁꯨ ꯂꯣꯏꯕ ꯅꯥꯏꯔꯔꯣꯏ꯫ ꯑꯗꯨꯅ ꯊꯕꯛ ꯁꯨꯗ꯭ꯔꯕꯁꯨ ꯌꯥꯏꯌꯦ, ꯂꯟꯊꯨꯝꯁꯤꯡꯁꯦ ꯀꯥꯏ ꯀꯥꯏꯗꯅ ꯃꯔꯥꯏꯅ ꯆꯥꯖꯁꯅꯤ꯫ ꯇꯣꯝꯕꯗꯨ ꯃꯃꯥꯅ ꯃꯆꯥꯅꯨꯄꯥ ꯈꯥꯕꯕꯨ ꯑꯗꯨꯝꯅ ꯀꯟꯈꯠꯄꯗꯨꯗ ꯌꯥꯝꯅ ꯁꯥꯎꯅꯤꯡꯂꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ, ꯑꯁꯨꯝꯅ ꯃꯇꯝꯗꯤ ꯑꯁꯨꯝ ꯑꯁꯨꯝ ꯍꯧꯖꯤꯟꯈꯤ꯫ ꯅꯣꯡꯃꯒꯤ ꯅꯨꯃꯤꯠꯅꯤ, ꯂꯟꯆꯦꯟꯕ ꯌꯣꯝꯄꯥꯛ ꯑꯃ ꯄꯥꯏꯗꯨꯅ ꯂꯩꯕꯥꯛ ꯇꯧꯔꯤ꯫ "ꯏꯁꯨ ꯁꯅꯥ, ꯅꯪꯕꯨ ꯋꯥꯔꯅꯤꯅꯦ, ꯇꯣꯛꯑꯣ꯫" "ꯋꯥꯗꯦꯗꯕꯣ, ꯍꯛꯆꯥꯡ ꯁꯥꯖꯦꯜ ꯑꯣꯏꯅ ꯐꯩꯗꯣꯝ ꯑꯅꯤ ꯑꯍꯨꯝ ꯇꯧꯊꯣꯛꯀꯦ ꯇꯧꯕꯅꯤ꯫ ꯑꯗꯣ ꯑꯩꯈꯣꯏꯒꯤꯕꯨ ꯍꯪꯒꯥꯝ ꯃꯔꯨ ꯂꯩꯔꯤꯕꯣ? ꯍꯪꯒꯥꯝ ꯃꯔꯨ ꯈꯔ ꯍꯨꯟꯖꯤꯟꯁꯤꯕꯣ?" "ꯍꯣ, ꯍꯨꯟꯖꯤꯟꯁꯤ, ꯍꯨꯟꯖꯤꯟꯁꯤ꯫ ꯌꯥꯝ ꯂꯩꯌꯦ, ꯑꯩꯅ ꯃꯃꯥꯡ ꯆꯍꯤꯗ ꯐꯩꯅꯌꯥꯝ ꯂꯣꯛꯈꯤꯕꯅꯤ꯫" ꯑꯁꯤ ꯍꯥꯏꯅ ꯃꯁꯨ ꯃꯕꯦꯟ ꯑꯗꯨ ꯋꯥꯔꯤ ꯇꯧꯔꯤ꯫ ꯁꯣꯝꯗꯅ ꯀꯝꯗꯧꯔꯤ, ꯁꯥꯈꯤ ꯃꯁꯥꯗꯣ ꯉꯝꯗ꯭ꯔꯗꯨꯅ ꯐꯃꯨꯡꯗ ꯍꯤꯞꯇꯨꯅ ꯂꯩꯔꯝꯃꯤ꯫ ꯇꯥꯟꯖꯥꯗꯨꯗ ꯀꯨꯁꯨꯝ ꯑꯗꯨ ꯃꯅꯦꯝꯒꯤ ꯃꯅꯥꯛꯇ ꯆꯪꯂꯛꯇꯨꯅ ꯑꯁꯨꯝꯅ ꯍꯥꯏꯔꯛꯂꯝꯃꯤ, "ꯏꯃꯥ, ꯍꯛꯆꯥꯡ ꯀꯌꯥꯝ ꯉꯝꯗ꯭ꯔꯒꯦ? ꯅꯁꯨ ꯅꯨꯄꯥꯗ ꯑꯃꯥꯏꯕ ꯀꯧꯍꯜꯂꯨꯁꯣꯔꯣ?" "ꯍꯣꯏ, ꯀꯧꯒꯦꯒ ꯀꯧꯍꯜꯂꯨꯔꯣ꯫ ꯏꯁꯥꯁꯦ ꯀꯩꯗꯧꯔꯕꯅꯣ ꯈꯪꯗꯦ, ꯄꯪꯋꯥꯗ ꯋꯥꯏ꯫" "ꯑꯗꯨꯗꯤ ꯑꯩ ꯅꯁꯨ ꯅꯨꯄꯥꯗ ꯑꯃꯥꯏꯕ ꯀꯧꯍꯜꯂꯨꯈꯤꯒꯦ꯫ ꯍꯩ ꯊꯣꯏꯕ, ꯏꯆꯥ ꯊꯣꯏꯕ, ꯇꯥꯕ꯭ꯔꯥ ꯅꯪꯕꯣ?" "ꯀꯩꯅꯣ ꯏꯃꯥ, ꯄꯪꯀꯧꯗ ꯀꯧꯔꯤꯗꯨꯕꯨ ꯀꯩꯒꯤꯅꯣ?" "ꯅꯕꯣꯛꯁꯦ ꯃꯁꯥ ꯉꯝꯗ꯭ꯔꯦꯌꯦ, ꯅꯪ ꯑꯃꯨꯛꯇ ꯃꯅꯤꯡ ꯂꯩꯀꯥꯏꯒꯤ ꯈꯨꯔꯥ ꯃꯥꯏꯕꯗꯣ ꯑꯃꯨꯛꯇ ꯀꯧꯔꯨꯁꯨ ꯏꯃꯥꯗ꯫" "ꯉꯝꯃꯔꯣꯏ, ꯉꯝꯃꯔꯣꯏ, ꯑꯩꯈꯣꯏ ꯄꯥꯕ ꯂꯩꯇ꯭ꯔꯣ? ꯑꯩꯈꯣꯏ ꯄꯥꯕꯗ ꯍꯥꯏꯌꯣ꯫ ꯑꯩ ꯍꯧꯖꯤꯛ ꯊꯕꯛ ꯑꯃ ꯆꯠꯇꯧ ꯂꯩ, ꯑꯗꯨꯅ ꯐꯔꯛ ꯇꯥꯔꯅꯤ꯫ ꯅꯪ ꯄꯥꯕꯗꯤ ꯍꯣꯔꯦꯟ ꯊꯦꯡꯅ ꯍꯜꯂꯛꯀꯅꯤꯅꯦ꯫ ꯅꯪꯒꯤ ꯊꯕꯛꯇꯨ ꯆꯠꯇ꯭ꯔꯤꯉꯩꯗ ꯁꯠ ꯑꯝꯇ ꯀꯧꯕꯤꯔꯝꯃꯨ ꯀꯩꯗꯧꯒꯦ?" "ꯑꯁ, ꯌꯥꯔꯣꯏ ꯍꯥꯏꯕꯅꯤ, ꯑꯩ ꯊꯦꯡꯉꯦ ꯍꯥꯏꯕꯅꯤ꯫" ꯑꯁꯤ ꯍꯥꯏꯔꯝꯂꯒ ꯆꯠꯈꯤ ꯀꯨꯁꯨꯝꯅ꯫ "ꯃꯁꯤ ꯑꯉꯥꯡꯁꯦ ꯄꯥꯈꯣꯟ ꯍꯥꯏꯕꯗ ꯅꯣꯡꯃꯇ ꯍꯔꯥꯎ ꯍꯔꯥꯎ ꯌꯥꯗꯦꯍꯦ ꯃꯁꯤ꯫ ꯍꯩ, ꯃꯧ, ꯍꯣꯔꯦꯟ ꯇꯣꯝꯕꯅ ꯊꯕꯛ ꯍꯜꯂꯛꯂꯀꯥꯟꯗꯅꯦ ꯀꯧꯖꯧꯔꯁꯅꯤ꯫ ꯁꯣ, ꯁꯣ, ꯅꯪꯁꯨ ꯅꯊꯧ ꯇꯧꯖꯔꯨꯔꯣ꯫ ꯑꯩꯁꯨ ꯉꯥꯏꯍꯥꯛꯇꯪ ꯇꯨꯃꯤꯟꯅ ꯍꯤꯞꯀꯦ꯫" ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃꯒꯤ ꯅꯨꯃꯤꯠꯅꯤ꯫ ꯈꯥꯕꯗꯨ ꯂꯩꯀꯥꯏꯒꯤ ꯃꯤꯁꯤꯡꯅ ꯐꯨꯍꯧꯔꯦ ꯍꯥꯏꯅ ꯑꯉꯥꯡ ꯑꯃꯅ ꯇꯝꯕ ꯂꯥꯛꯄꯗꯒꯤ ꯀꯨꯁꯨꯝꯒ ꯁꯥꯈꯤꯒꯗꯨ ꯑꯉꯥꯡ ꯑꯗꯨꯒ ꯂꯣꯏꯅꯅ ꯂꯥꯛꯂꯝꯃꯤ꯫ ꯃꯧ ꯑꯃꯅ, "ꯂꯥꯛꯑꯦ, ꯂꯥꯛꯑꯦ, ꯃꯣꯏꯒꯤ ꯃꯃꯥꯒ ꯃꯕꯣꯛꯀ꯫ ꯏꯁꯨ ꯊꯣꯏꯕ, ꯀꯩꯅꯣ ꯇꯧꯔꯤꯁꯤꯗꯤ? ꯏꯁꯨꯗ ꯑꯁꯨꯛ ꯊꯤꯅ ꯐꯨꯕꯤꯔꯤꯕꯁꯤꯕꯨ ꯀꯅꯥꯅꯅꯣ, ꯍꯥ? ꯀꯩꯅꯣꯅꯦ ꯏꯃꯥꯕꯣꯛ, ꯍꯦꯛ ꯌꯧꯔꯛꯄꯒ ꯅꯁꯨꯒꯤ ꯍꯥꯀꯟ ꯆꯪꯂꯤꯕꯗꯨꯕꯨ ꯀꯩꯒꯤꯅꯣ? ꯏꯃꯥꯕꯣꯛꯀꯤ ꯅꯁꯨꯁꯤꯅ ꯑꯔꯥꯟꯕ ꯊꯕꯛ ꯇꯧꯔꯨꯕꯒꯤꯅꯦ ꯃꯌꯥꯝꯅ ꯐꯨꯔꯤꯕꯁꯦ꯫ ꯑꯩꯒꯤ ꯏꯁꯨꯅ ꯀꯔꯤ ꯇꯧꯔꯝꯂꯒꯦ ꯍꯥꯏꯔꯤꯕꯁꯤꯕꯣ?" "ꯍꯣ, ꯏꯃꯥꯕꯣꯛꯀꯤ ꯅꯁꯨꯁꯤꯅꯅꯦ ꯃꯤꯒꯤ ꯃꯆꯥ ꯑꯃ ꯇꯝꯊꯤꯅ ꯐꯨꯕꯤꯔꯝꯃꯦ, ꯑꯗꯨꯒꯤꯅꯤ ꯂꯩꯀꯥꯏ ꯃꯌꯥꯝꯅ ꯃꯥꯕꯨ ꯐꯨꯗꯨꯅ ꯋꯥꯔꯛꯂꯤꯕꯁꯦ꯫" ꯃꯧ ꯑꯃꯅ, "ꯍꯧꯖꯤꯛ ꯃꯥꯅ ꯐꯨꯔꯝꯂꯤꯕ ꯅꯨꯄꯥ ꯃꯆꯥꯗꯣ ꯑꯔꯨꯕ ꯐꯤꯕꯝꯗ ꯂꯥꯏꯀꯠꯅꯔꯤꯕꯅꯤ꯫ ꯀꯔꯤꯒꯨꯝꯕ ꯐꯠꯇ ꯅꯨꯡꯗ ꯊꯣꯛꯂꯕꯗꯤ ꯈꯨꯟꯖꯥꯁꯤꯡ ꯏꯃꯥꯕꯣꯛꯀꯤ ꯅꯁꯨꯁꯦ ꯉꯥꯛꯄꯤꯕ ꯉꯝꯂꯣꯏ꯫" ꯅꯨꯄꯥ ꯑꯃꯅ, "ꯐꯨꯖꯤꯜꯂꯨ ꯃꯁꯤ ꯅꯨꯄꯥꯁꯤ, ꯃꯤ ꯌꯥꯝ ꯎꯁꯤꯠꯇꯕꯅꯦ ꯃꯁꯤ꯫ ꯃꯌꯨꯝꯗ ꯃꯥꯅ ꯄꯪꯇꯧ ꯇꯧꯕ ꯌꯥꯕꯗꯣ ꯑꯗꯨꯃꯥꯏꯅ ꯑꯩꯉꯣꯟꯗꯁꯨ ꯇꯧꯕ ꯌꯥꯔꯦꯅ ꯇꯧꯔꯤꯅꯦ꯫ ꯍꯣꯏ, ꯅꯌꯨꯝꯗ ꯋꯥꯔꯛꯄꯤꯅꯕ ꯃꯤ ꯂꯩꯇ꯭ꯔꯕꯁꯨ ꯂꯩꯀꯥꯏꯗꯗꯤ ꯋꯥꯔꯛꯄꯤꯅꯕ ꯌꯥꯝ ꯂꯩ꯫ ꯃꯁꯦ ꯅꯪ ꯀꯥꯎꯒꯅꯨ꯫" ꯃꯧ ꯑꯃꯅ, "ꯏꯃꯥꯕꯣꯛꯀꯤ ꯅꯁꯨꯁꯦ ꯌꯥꯝ ꯐꯠꯇꯕ ꯃꯤꯅꯦ꯫ ꯃꯥꯅ ꯉꯝꯂꯤꯕꯨ ꯃꯤꯒꯤ ꯐꯥꯈ꯭ꯔꯕ, ꯃꯔꯝ ꯃꯣꯛꯈ꯭ꯔꯕ ꯃꯆꯥꯗꯣ ꯃꯔꯥꯜ ꯁꯨꯛꯂꯩ ꯂꯩꯖꯗꯕꯗꯣ ꯃꯥꯅ ꯄꯥꯝꯖꯕ ꯅꯨꯄꯤ ꯈꯪꯅꯔꯝꯃꯦ ꯍꯥꯏꯗꯅ ꯏꯍꯤꯡꯅ ꯍꯤꯡꯁꯥꯈꯩ ꯐꯨꯔꯝꯂꯤꯕꯅꯤꯅꯦ ꯃꯥꯅ꯫" ꯃꯧ ꯑꯃꯅ ꯑꯃꯨꯛ ꯑꯁꯨꯝꯅ ꯍꯥꯏꯔꯛꯂꯝꯃꯤ, "ꯃꯁꯤꯒꯤ ꯅꯨꯄꯥ ꯃꯆꯥꯁꯦ, ꯃꯁꯦ ꯌꯥꯗꯦ ꯍꯥꯏꯕ ꯑꯝꯇꯪ ꯈꯪꯍꯟꯕꯅꯗꯤ ꯐꯕꯅꯤ꯫ ꯃꯌꯨꯝꯗ ꯃꯥꯅ ꯉꯝꯅ ꯆꯠꯄ ꯂꯤꯆꯠꯇꯣ ꯑꯗꯨꯃꯥꯏꯅ ꯃꯤꯉꯣꯟꯗꯁꯨ ꯃꯥꯅ ꯉꯝꯅꯤꯅ ꯇꯧꯔꯤꯕꯅꯤ꯫ ꯃꯁꯦ ꯑꯃꯨꯛꯇꯪꯗꯤ ꯃꯇꯨꯡ ꯃꯅꯥꯎ ꯑꯃꯨꯛ ꯍꯟꯅ ꯇꯧꯗꯅꯕ ꯋꯥꯔꯛꯍꯧꯕꯗꯤ ꯌꯥꯔꯕꯅꯤ꯫" ꯑꯍꯜ ꯑꯃꯅ ꯑꯃꯨꯛ, "ꯑꯩꯗꯤ ꯃꯁꯤꯒꯤ ꯅꯨꯄꯥ ꯃꯆꯥꯁꯦ ꯄꯤꯛꯂꯤꯉꯩꯗꯒꯤ ꯑꯗꯨꯝ ꯐꯔꯣꯏ ꯍꯥꯏꯕꯁꯦ ꯈꯪꯈ꯭ꯔꯕꯅꯤ꯫ ꯃꯥꯅ ꯑꯉꯥꯡ ꯑꯣꯏꯔꯤꯉꯩꯗꯒꯤ ꯍꯧꯅꯅꯤ ꯃꯤꯉꯣꯟꯗ ꯀꯛ ꯀꯛ ꯊꯤꯟꯗꯨꯅ ꯈꯠꯅꯕ ꯑꯗꯨꯝ ꯍꯧꯗꯨꯅ ꯂꯥꯛꯂꯕꯅꯤ꯫" ꯀꯨꯁꯨꯝ ꯑꯃꯗꯤ ꯁꯥꯈꯤꯗꯨ ꯃꯌꯥꯝꯒꯤ ꯃꯃꯥꯡꯗ ꯏꯀꯥꯏꯕ ꯐꯥꯎꯔꯛꯂꯝꯃꯤ꯫ ꯀꯨꯁꯨꯝ ꯃꯌꯥꯝꯗ ꯑꯁꯨꯝꯅ ꯍꯥꯏꯖꯔꯛꯂꯝꯃꯤ, "ꯃꯌꯥꯝ ꯄꯨꯝꯅꯃꯛꯅ ꯑꯩꯒꯤ ꯏꯆꯥꯁꯦ ꯑꯃꯨꯛꯇ ꯉꯥꯛꯄꯤꯌꯨ꯫ ꯁꯣꯛꯇꯨꯅ ꯂꯩꯔꯤꯕ ꯅꯨꯄꯥ ꯃꯆꯥꯗꯨꯁꯨ ꯑꯩꯈꯣꯏꯅ ꯑꯆꯪꯕ ꯁꯦꯜ ꯄꯨꯝꯕ ꯄꯨꯊꯣꯛꯇꯨꯅ ꯂꯥꯌꯦꯡꯖꯔꯒꯦ꯫ ꯏꯆꯥꯒꯤ ꯃꯍꯨꯠ ꯁꯤꯟꯗꯨꯅ ꯃꯃꯥ ꯑꯩꯅ ꯂꯥꯜꯂꯦ ꯍꯥꯏꯖꯔꯦ꯫ ꯃꯌꯥꯝ, ꯑꯩ ꯏꯆꯥꯁꯦ ꯌꯨꯝꯗ ꯄꯨꯖꯈ꯭ꯔꯒꯦ꯫ ꯃꯃꯥ ꯑꯩꯅ ꯋꯥꯔꯛꯆꯔꯨꯔꯒꯦ꯫" ꯑꯁꯤ ꯍꯥꯏꯅ ꯀꯨꯁꯨꯝꯅ ꯈꯨꯟꯖꯥꯁꯤꯡꯗ ꯂꯥꯜꯂꯦ ꯍꯥꯏꯖꯗꯨꯅ ꯃꯆꯥꯕꯨ ꯃꯌꯨꯝꯗ ꯄꯨꯗꯨꯅ ꯂꯥꯛꯂꯝꯃꯤ꯫ ꯇꯣꯝꯕꯁꯨ ꯃꯆꯥꯒꯤ ꯄꯥꯎ ꯇꯥꯔꯗꯨꯅ ꯊꯕꯛ ꯃꯐꯝꯗꯒꯤ ꯃꯌꯨꯝꯗ ꯍꯜꯂꯛꯂꯝꯃꯤ꯫ "ꯍꯩ, ꯅꯨꯄꯤ, ꯅꯨꯄꯤ, ꯑꯩꯅ ꯇꯥꯔꯤꯕ ꯄꯥꯎꯁꯤꯕꯨ ꯀꯩꯅꯣ? ꯅꯆꯥꯅꯨꯄꯥꯗꯣ ꯀꯥꯏꯗ ꯂꯩ? ꯃꯥ ꯀꯥꯏꯗ ꯂꯩꯒꯦ? ꯃꯥꯅ ꯑꯁꯨꯛ ꯌꯥꯝ ꯐꯠꯇ꯭ꯔꯤꯕꯁꯤꯕꯨ ꯀꯩꯒꯤꯅꯣ?" "ꯃꯣꯏ ꯄꯥꯕ ꯑꯝꯇ ꯐꯤꯡꯒꯠꯄꯤꯈꯤꯅꯨ꯫" ꯇꯣꯝꯕ ꯃꯥꯒꯤ ꯅꯨꯄꯤꯅ ꯍꯥꯏꯔꯤꯕꯗꯨ ꯇꯥꯗꯦ꯫ ꯃꯆꯥꯅꯨꯄꯥꯕꯨ ꯂꯥꯛ ꯂꯥꯛꯇꯨꯅ ꯀꯧꯔꯛꯂꯝꯃꯤ꯫ "ꯊꯣꯏꯕ, ꯊꯣꯏꯕ, ꯅꯪ ꯀꯥꯏꯗ ꯂꯩꯒꯦ?" "ꯀꯩꯅꯣ, ꯑꯩ ꯁꯤꯗ ꯂꯩ꯫" ꯇꯣꯝꯕ ꯃꯆꯥꯅꯨꯄꯥꯒꯤ ꯃꯃꯥꯏꯗ ꯈꯨꯄꯥꯛꯅ ꯊꯥꯖꯤꯜꯂꯤ꯫ "ꯅꯪꯅ ꯇꯧꯔꯤꯁꯤ ꯀꯔꯤꯅꯣ? ꯍꯥ? ꯑꯩꯅ ꯇꯥꯔꯤ ꯄꯥꯎꯁꯤ ꯀꯔꯤꯅꯣ ꯍꯥꯏꯕꯅꯤ?" ꯑꯁꯤ ꯍꯥꯏꯗꯨꯅ ꯑꯃꯨꯛꯀꯁꯨ ꯇꯣꯝꯕ ꯃꯆꯥꯒꯤ ꯃꯃꯥꯏꯗ ꯈꯨꯄꯥꯛꯅ ꯊꯥꯖꯤꯜꯂꯤ꯫ ꯁꯥꯈꯤ ꯃꯆꯥꯅꯨꯄꯥꯕꯨ ꯈꯥꯝꯖꯩ꯫ ꯇꯣꯝꯕ ꯉꯁꯤꯗꯤ ꯑꯗꯨꯛꯀꯤ ꯃꯇꯤꯛ ꯁꯥꯎꯔꯝꯃꯤ, ꯃꯃꯥꯗ ꯑꯣꯟꯁꯤꯟꯗꯨꯅ ꯉꯥꯡꯂꯛꯂꯝꯃꯤ꯫ "ꯏꯃꯥ, ꯃꯁꯤ ꯄꯨꯝꯕ ꯏꯃꯥꯅ ꯊꯣꯛꯍꯟꯕ ꯉꯥꯛꯇꯅꯤ꯫ ꯏꯃꯥꯅ ꯑꯉꯥꯡꯁꯦ ꯀꯟꯈꯠ ꯀꯟꯈꯠꯇꯅ ꯃꯥꯅ ꯇꯧꯔꯤꯈꯩ ꯌꯥꯍꯟꯕꯗꯒꯤ ꯊꯣꯛꯂꯤꯕ ꯉꯥꯛꯇꯅꯤ꯫ ꯍꯧꯖꯤꯛꯇꯤ ꯅꯨꯡꯉꯥꯏꯔꯦ, ꯅꯨꯡꯉꯥꯏꯔꯦ꯫ ꯃꯤꯌꯥꯝ ꯃꯥꯡꯗ ꯏꯀꯥꯏ ꯐꯤꯔꯨꯛ ꯈꯨꯝꯃꯤ꯫ ꯍꯦ, ꯀꯩꯒꯤꯅꯣ ꯅꯪꯅ ꯃꯤꯒꯤ ꯃꯆꯥꯗꯣ ꯇꯝꯊꯤꯅ ꯐꯨꯔꯨ ꯍꯥꯏꯔꯤꯁꯦ? ꯍꯥ? ꯍꯦ, ꯋꯥꯔꯛꯇ ꯃꯆꯥ, ꯂꯩꯀꯥꯏꯅ ꯅꯪꯕꯨ ꯋꯥꯔꯛꯇ ꯃꯄꯥꯟ ꯊꯣꯛꯑꯦꯅ ꯉꯥꯡꯅꯍꯧꯔꯦꯅꯦ꯫ ꯐꯖꯔꯦ, ꯏꯖꯠ ꯁꯔꯥ ꯁꯜꯂꯦꯗꯅ꯫" ꯈꯥꯕꯗꯨ ꯊꯋꯥ ꯁꯥꯗꯅ ꯑꯗꯨꯃꯛ ꯂꯩꯔꯝꯃꯤ꯫ ꯇꯣꯝꯕ ꯃꯆꯥꯅꯨꯄꯥꯒꯤ ꯃꯇꯧ ꯑꯗꯨꯗ ꯁꯥꯎꯅ ꯑꯃꯨꯛꯀꯁꯨ ꯈꯨꯄꯥꯛꯅ ꯃꯃꯥꯏꯗ ꯊꯥꯖꯤꯜꯂꯤ꯫ ꯈꯥꯕꯗꯨ ꯍꯟꯗꯛꯇꯤ ꯃꯄꯥꯒꯤ ꯃꯉꯛꯁꯝ ꯑꯗꯨ ꯃꯦꯠꯂꯛꯂꯝꯃꯤ꯫ ꯀꯨꯁꯨꯝꯅ, "ꯍꯦ, ꯊꯣꯏꯕ, ꯀꯩꯅꯣ ꯅꯪꯅ ꯇꯧꯔꯤꯁꯦ? ꯍꯥ? ꯅꯄꯥꯁꯤ ꯁꯤꯕ ꯇꯥꯔꯦꯅꯦ, ꯊꯥꯗꯣꯛꯑꯣ!" ꯑꯁꯤ ꯍꯥꯏꯅ ꯀꯨꯁꯨꯝꯅ ꯃꯆꯥꯕꯨ ꯆꯤꯡꯊꯣꯛꯏ, ꯑꯗꯨꯒ ꯃꯆꯥꯕꯨ ꯐꯨꯕ ꯍꯧꯔꯛꯂꯝꯃꯤ꯫ "ꯅꯪꯅ ꯑꯁꯨꯛ ꯌꯥꯝꯅ ꯐꯠꯇ꯭ꯔꯤꯕꯁꯤ ꯀꯔꯤꯒꯤꯅꯣ? ꯍꯥ? ꯅꯪꯅ ꯅꯄꯥꯁꯤꯗ ꯈꯨꯠ ꯊꯥꯕ ꯉꯝꯂꯕꯅꯤ ꯅꯪ꯫ ꯅꯄꯥꯗ ꯈꯨꯠ ꯊꯥꯕ ꯉꯝꯂꯕꯅꯦꯕ ꯅꯪꯁꯦ꯫" "ꯑꯩꯉꯣꯟꯗ ꯁꯤꯡꯅꯔꯛꯂꯕꯗꯤ ꯑꯗꯨ ꯉꯥꯛꯇꯅꯤ꯫" ꯑꯁꯤ ꯍꯥꯏꯔꯝꯂꯒ ꯈꯥꯕꯗꯨ ꯁꯥꯎꯅ ꯃꯄꯥꯟꯗ ꯊꯣꯛꯈꯤꯔꯝꯃꯤ꯫ ꯀꯨꯁꯨꯝ ꯑꯁꯥꯎꯕ ꯄꯨꯝꯕ ꯃꯅꯦꯝꯗ ꯇꯥꯏꯅꯔꯛꯂꯝꯃꯤ꯫ ꯀꯔꯤꯒꯤꯁꯨ ꯃꯅꯦꯝꯗ ꯇꯥꯏꯅꯔꯣꯏ, ꯃꯍꯥꯛꯅꯅꯤ ꯃꯁꯨ ꯃꯥꯡꯍꯜꯂꯤꯕꯁꯤ꯫ "ꯄꯦꯜꯂꯕꯣ ꯏꯃꯥ? ꯍꯧꯖꯤꯛꯇꯤ ꯅꯁꯨꯁꯦ ꯃꯄꯥꯗ ꯈꯨꯠ ꯊꯥꯕ ꯉꯝꯂꯦ꯫ ꯀꯔꯤꯒꯤꯅꯣ ꯇꯨꯃꯤꯟ ꯂꯩꯔꯤꯕꯗꯤ? ꯅꯁꯨꯁꯤ ꯏꯟꯁꯤꯜꯂꯣ, ꯃꯄꯥꯁꯤ ꯐꯨ ꯍꯥꯏꯗꯅ꯫ ꯑꯉꯥꯡ ꯑꯣꯏꯔꯤꯉꯩ ꯃꯤꯒꯤ ꯃꯆꯥꯗ ꯐꯨ ꯐꯨ ꯍꯥꯏꯅ ꯏꯟꯁꯤꯟꯕꯗꯣ, ꯑꯗꯨꯃꯥꯏꯅ ꯏꯟꯁꯤꯜꯂꯨ꯫ ꯄꯤꯛꯂꯤꯉꯩ ꯋꯥꯔꯛꯇꯧ ꯃꯇꯝꯗꯨꯗ ꯏꯆꯥꯕꯨ ꯃꯃꯥ ꯑꯩꯅ ꯋꯥꯔꯛꯇꯕ꯭ꯔꯣ? ꯑꯗꯨꯕꯨ ꯑꯩꯅ ꯋꯥꯔꯛꯆꯕꯗ ꯑꯩꯕꯨ ꯏꯃꯥꯅ ꯐꯠꯇꯕꯤ, ꯃꯆꯥ ꯅꯨꯡꯁꯤ ꯈꯪꯗꯕꯤ ꯇꯥꯍꯟꯈꯤꯕ ꯅꯠꯇ꯭ꯔꯣ? ꯄꯤꯛꯂꯤꯉꯩ, ꯅꯧꯔꯤꯉꯩ ꯃꯇꯝꯗ ꯃꯥꯅ ꯇꯧ ꯐꯠꯇꯕ ꯀꯌꯥꯗꯨꯅ ꯑꯩꯅ ꯁꯦꯝꯗꯣꯛꯅꯕ ꯍꯣꯠꯅꯕꯗ ꯏꯃꯥꯅ ꯏꯆꯥꯁꯤꯕꯨ ꯀꯟꯈꯠꯇꯨꯅ ꯊꯝꯈꯤꯕ ꯅꯠꯇ꯭ꯔꯣ? ꯃꯕꯣꯛ ꯑꯃ ꯑꯣꯏꯕꯒꯤ ꯏꯃꯥꯅ ꯅꯣꯡꯃꯇ ꯑꯐꯕ ꯄꯥꯎꯇꯥꯛ ꯇꯥꯛꯄꯤꯈꯤꯕ꯭ꯔꯥ? ꯃꯗꯨꯒꯤ ꯃꯍꯨꯠ ꯅꯨꯡꯁꯤꯔꯤꯅꯤ ꯍꯥꯏꯅ ꯑꯉꯥꯡꯁꯤꯅ ꯐꯠꯇꯕ ꯊꯕꯛ ꯇꯧꯕꯗ ꯅꯣꯛꯇꯨꯅ ꯌꯦꯡꯈꯤꯕ ꯅꯠꯇ꯭ꯔꯣ ꯏꯃꯥꯅ? ꯏꯃꯥꯅ ꯑꯩꯒꯤ ꯏꯆꯥꯁꯦ ꯃꯥꯡꯍꯟꯕꯅꯦ ꯏꯃꯥꯅ꯫ ꯄꯦꯜꯂꯣ, ꯍꯧꯖꯤꯛꯇꯤ ꯏꯃꯥꯁꯨ ꯄꯦꯜꯂꯣꯕ꯫ ꯁꯥꯈꯤ, ꯃꯃꯧꯒꯤ ꯋꯥꯐꯝ ꯑꯗꯨ ꯇꯥꯕꯗ ꯃꯃꯤꯠꯇꯒꯤ ꯃꯄꯤ ꯇꯥꯈꯤꯕ ꯈꯪꯍꯧꯗꯦ꯫ ꯉꯁꯤꯗꯤ ꯃꯥꯁꯨ ꯈꯪꯖꯔꯛꯂꯦ ꯃꯍꯥꯛꯅ ꯃꯁꯨ ꯅꯨꯄꯥꯕꯨ ꯃꯥꯡꯍꯟꯕꯅꯤ ꯍꯥꯏꯕ꯫ ꯉꯁꯤꯗꯤ ꯁꯥꯈꯤ ꯃꯥꯒꯤ ꯃꯔꯥꯜ ꯄꯨꯝꯕ ꯃꯁꯥꯅ ꯌꯥꯖꯔꯦ꯫ ꯇꯣꯝꯕ ꯄꯦꯟꯗꯅ ꯃꯃꯥꯗ ꯑꯁꯨꯝꯅ ꯍꯥꯏꯔꯛꯂꯝꯃꯤ꯫ ꯏꯃꯥꯅ ꯅꯁꯨ ꯅꯨꯡꯁꯤꯕꯗ ꯅꯁꯨꯁꯦ ꯃꯥꯡꯂꯕꯅꯤ꯫ ꯃꯕꯣꯛ ꯈꯨꯗꯤꯡꯃꯛ ꯃꯁꯨꯕꯨ ꯅꯨꯡꯁꯤꯔꯤꯕ ꯉꯥꯛꯇꯅꯤ꯫ ꯑꯗꯨꯕꯨ ꯏꯃꯥ, ꯏꯃꯥꯒꯤ ꯅꯁꯨ ꯈꯨꯅꯨꯡꯁꯤꯁꯤꯗꯤ ꯑꯉꯥꯡ ꯃꯥꯡꯅꯕ ꯈꯨꯅꯨꯡꯁꯤꯅꯤ꯫ ꯍꯧꯖꯤꯛꯇꯤ ꯏꯃꯥꯅ ꯅꯁꯨꯁꯦ ꯃꯥꯡꯍꯜꯂꯕꯅꯤ꯫ ꯏꯃꯥꯒꯤ ꯑꯄꯥꯝꯕ ꯐꯪꯂꯝꯃꯅꯤ꯫ ꯏꯃꯥꯒꯤ ꯇꯣꯝꯕ, ꯏꯃꯧ ꯏꯕꯦꯝꯃ, ꯅꯈꯣꯏ ꯑꯅꯤꯒꯤ ꯅꯐꯝꯗ ꯏꯃꯥ ꯌꯥꯝ ꯂꯥꯟꯈ꯭ꯔꯦ꯫ ꯑꯩꯅ ꯏꯁꯨ ꯅꯨꯡꯁꯤꯔꯤꯅꯤ ꯍꯥꯏꯗꯅ ꯏꯁꯨꯒꯤ ꯑꯄꯥꯝꯕꯗ ꯇꯧꯍꯜꯂꯨꯕ, ꯃꯇꯝ ꯄꯨꯝꯕꯗ ꯏꯁꯨꯕꯨ ꯀꯟꯈꯠꯂꯨꯕ, ꯂꯝ ꯍꯦꯜꯂꯛꯄ ꯃꯇꯝꯗ ꯈꯨꯄꯥꯛꯅ ꯁꯦꯠ ꯊꯥꯗꯨꯅ ꯋꯥꯔꯛꯄꯒꯤ ꯃꯍꯨꯠ ꯏꯁꯨꯅ ꯐꯠꯇꯕ ꯊꯕꯛ ꯇꯧꯕꯗ ꯅꯣꯛꯇꯨꯅ ꯌꯦꯡꯈꯤꯕꯒꯤ ꯃꯍꯩꯅꯦ ꯑꯩꯅ ꯉꯁꯤ ꯐꯪꯂꯤꯕꯁꯦ꯫ ꯑꯁꯤ ꯍꯥꯏꯅ ꯁꯥꯈꯤ ꯅꯤꯡꯉꯝꯗꯅ ꯀꯞꯂꯤ꯫ ꯑꯁꯨꯝꯅ ꯇꯧꯅꯔꯤꯉꯩ ꯂꯩꯀꯥꯏꯒꯤ ꯃꯤ ꯃꯌꯥꯝ ꯍꯨꯞꯇꯨꯅ ꯂꯥꯛꯂꯝꯃꯤ꯫ ꯅꯨꯄꯥ ꯑꯃꯅ, "ꯌꯨꯝꯁꯤ ꯀꯅꯥ ꯀꯅꯥ ꯂꯩꯒꯦ? ꯃꯄꯥꯟ ꯊꯣꯛꯂꯛꯑꯣ!" ꯏꯃꯨꯡꯗ ꯂꯩꯔꯝꯕ ꯃꯈꯣꯏ ꯑꯍꯨꯝ ꯑꯗꯨ ꯃꯄꯥꯟꯗ ꯊꯣꯛꯂꯛꯂꯝꯃꯤ꯫ ꯇꯣꯝꯕ ꯄꯥꯈꯠꯅ ꯑꯁꯨꯝꯅ ꯍꯥꯏꯔꯛꯂꯝꯃꯤ, "ꯃꯌꯥꯝ ꯀꯩꯗꯧꯕ ꯌꯥꯎꯔꯒꯦ?" "ꯅꯆꯥꯅꯨꯄꯥꯁꯦ ꯃꯤ ꯌꯥꯝ ꯎꯁꯤꯠꯇꯦꯅꯦ꯫ ꯃꯥꯒꯤ ꯃꯆꯥꯁꯤꯗ ꯑꯀꯤꯕ ꯍꯥꯏꯕꯗꯣ ꯑꯝꯇ ꯌꯥꯎꯗꯦꯅꯦ꯫ ꯃꯥꯅ ꯉꯝꯗ꯭ꯔꯗꯤ ꯌꯥꯗꯕꯗꯧꯅ ꯑꯃꯥꯏꯕꯒꯤꯗ ꯂꯥꯏꯀꯠꯅꯗꯨꯅ ꯂꯩꯔꯤꯕ ꯅꯨꯄꯥ ꯃꯆꯥꯗꯨꯕꯨ ꯍꯥꯠꯅꯕ ꯑꯃꯨꯛ ꯇꯧꯔꯝꯂꯤꯕꯅꯤꯅꯦ꯫" "ꯍꯥ? ꯀꯔꯤꯅꯣ ꯍꯥꯏꯔꯤꯕꯁꯤꯕꯣ? ꯅꯨꯄꯥ ꯃꯆꯥꯗꯨꯗꯤ ꯍꯧꯖꯤꯛꯇꯤ ꯀꯩꯁꯨ ꯊꯣꯏꯗꯣꯛꯄ ꯇꯧꯍꯧꯗ꯭ꯔꯕ꯭ꯔꯥ?" "ꯀꯩꯁꯨ ꯊꯣꯏꯗꯣꯛꯇꯤ ꯇꯧꯍꯧꯗ꯭ꯔꯦ꯫ ꯃꯥꯅ ꯑꯃꯥꯏꯕꯒꯤꯗ ꯆꯪꯈꯤꯕꯗꯣ ꯈꯨꯟꯖꯥ ꯈꯔꯅ ꯎꯍꯧꯕꯗꯒꯤ ꯆꯤꯡꯅꯔꯗꯨꯅ ꯃꯥꯒꯤ ꯇꯨꯡ ꯏꯟꯗꯨꯅ ꯆꯪꯍꯧꯕꯗꯒꯤ ꯅꯨꯄꯥ ꯃꯆꯥꯗꯨꯒꯤ ꯊꯋꯥꯏꯗꯤ ꯀꯟꯕ ꯉꯝꯍꯧꯔꯦ꯫ ꯑꯗꯨꯕꯨ ꯇꯣꯝꯕ, ꯅꯪꯒꯤ ꯅꯆꯥꯅꯨꯄꯥꯁꯦ ꯑꯩꯈꯣꯏꯅ ꯂꯦꯝꯅ ꯊꯥꯔꯣꯏ꯫ ꯃꯥꯅ ꯌꯥꯝꯅ ꯑꯅꯝ ꯀꯜꯂꯤꯕ, ꯃꯥꯅ ꯉꯝꯗ꯭ꯔꯕꯗꯤ ꯌꯥꯗꯦ ꯍꯥꯏꯅ ꯃꯨꯛꯂꯤꯕꯁꯦ ꯑꯃꯨꯛꯇꯪꯗꯤ ꯌꯥꯗꯦ ꯍꯥꯏꯕ ꯑꯃ ꯈꯪꯍꯟꯒꯦ꯫ ꯃꯌꯥꯝꯅ ꯑꯄꯥꯝꯕꯗꯨ ꯇꯧꯕꯤꯔꯣ꯫ ꯐꯠꯇꯕ ꯃꯥꯗꯤ ꯑꯩꯅ ꯃꯌꯥꯝꯒꯤ ꯈꯨꯠꯇ ꯁꯤꯟꯅꯖꯒꯦ꯫ ꯏꯆꯥ ꯋꯥꯔꯛ ꯍꯧꯗꯧꯕ ꯑꯩꯈꯣꯏꯅ ꯁꯣꯏꯕꯅꯤ꯫ ꯃꯌꯥꯝꯒꯤ ꯑꯄꯥꯝꯕꯗꯣ ꯇꯧꯕꯤꯈ꯭ꯔꯣ꯫ ꯑꯁꯤ ꯍꯥꯏꯅ ꯇꯣꯝꯕ ꯃꯃꯤꯠꯇꯒꯤ ꯃꯄꯤꯗꯤ ꯁꯤꯟꯊꯕ ꯂꯦꯞꯂꯝꯗꯦ꯫ ꯀꯨꯁꯨꯝꯁꯨ ꯀꯞꯂꯤ, ꯁꯈꯤꯁꯨ ꯃꯊ꯭ꯋꯥꯏ ꯆꯥꯛꯅ ꯀꯞꯂꯤ꯫ ꯂꯩꯀꯥꯏꯗꯨꯒꯤ ꯑꯍꯜ ꯑꯃꯅ ꯑꯁꯨꯝꯅ ꯍꯥꯏꯔꯛꯂꯝꯃꯤ꯫ ꯐꯔꯦ ꯑꯗꯨꯗꯤ, ꯅꯈꯣꯏꯒꯤ ꯅꯆꯥꯅꯨꯄꯥꯁꯦ ꯀꯩꯁꯨꯝꯁꯪꯗ ꯊꯝꯂꯒꯦ꯫ ꯆꯍꯤ 10ꯁꯤꯃꯗꯤ ꯃꯥꯅ ꯇꯧꯔꯤꯕ ꯐꯠꯇꯕ ꯊꯕꯛ ꯑꯁꯤꯒꯤ ꯆꯩꯔꯥꯛ ꯑꯣꯏꯅ ꯋꯥꯅ ꯀꯩꯁꯨꯝꯁꯪꯗ ꯂꯦꯜꯂꯨꯔꯁꯅꯨ꯫ ꯑꯁꯤ ꯍꯥꯏꯅ ꯈꯨꯟꯖꯥꯁꯤꯡꯅ ꯈꯥꯕꯕꯨ ꯆꯍꯤ 10 ꯀꯩꯁꯨꯝꯁꯪꯗ ꯊꯝꯕ ꯍꯥꯏꯅ ꯋꯥꯔꯦꯞꯅꯗꯨꯅ ꯈꯥꯕꯕꯨ ꯀꯩꯁꯨꯝꯁꯪꯗ ꯊꯝꯈꯤꯔꯝꯃꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯅꯣꯡꯃꯒꯤ ꯅꯨꯃꯤꯠꯅꯤ꯫ ꯂꯟꯆꯦꯟꯕ ꯃꯕꯣꯛꯀꯤ ꯃꯈꯣꯡ ꯑꯗꯨ ꯍꯥꯝꯕꯤꯔꯤ꯫ ꯑꯕꯣꯛ, ꯁꯦ, ꯑꯕꯣꯛꯀꯤ ꯈꯣꯡꯗꯣ ꯑꯩ ꯍꯥꯝꯕꯤꯒꯦ꯫ ꯌꯥꯔꯅꯤ, ꯌꯥꯔꯅꯤ, ꯑꯕꯣꯛ ꯁꯨꯝ ꯇꯧꯒꯦ꯫ ꯌꯥꯗꯦ, ꯌꯥꯗꯦ, ꯅꯁꯨ ꯅꯥꯕꯤꯗꯣꯏꯅꯤ꯫ ꯑꯩꯒꯤ ꯑꯕꯣꯛ ꯅꯨꯡꯁꯤꯕꯤ, ꯍꯧꯖꯤꯛꯇꯤ ꯅꯁꯨꯅ ꯑꯕꯣꯛꯀꯤ ꯁꯦꯕꯥ ꯄꯨꯝꯕ ꯇꯧꯔꯗꯣꯏꯅꯤ꯫ ꯑꯩꯅ ꯍꯤꯡꯂꯤꯁꯦ ꯑꯕꯣꯛꯀꯤꯅꯤ꯫ ꯊꯥꯏꯅ ꯑꯩꯅ ꯑꯉꯥꯡ ꯑꯣꯏꯔꯤꯉꯩ ꯑꯕꯣꯛꯅ ꯑꯩꯒꯤ ꯈꯣꯡ ꯍꯥꯝꯕꯤꯕꯗꯣ, ꯑꯗꯨꯒꯤ ꯍꯧꯖꯤꯛ ꯑꯃꯨꯛ ꯑꯩꯅ ꯑꯕꯣꯛꯀꯤ ꯈꯣꯡ ꯍꯥꯝꯕꯤꯗꯣꯏꯅꯤ꯫ ꯃꯁꯤꯗꯤꯕꯀꯣ, ꯏꯁꯨ ꯁꯅꯥ ꯃꯇꯝ ꯄꯨꯝꯕꯗ ꯅꯊꯛ ꯊꯣꯡꯕ ꯑꯍꯜꯗ ꯊꯛꯁꯤ ꯈꯥꯁꯤ ꯈꯪꯅ ꯆꯠꯂꯨꯀꯣ꯫ ꯃꯤꯄꯨꯝ ꯈꯨꯗꯤꯡꯅ ꯂꯟꯆꯦꯟꯕꯒꯤ ꯃꯇꯧ ꯇꯝꯖꯧ ꯍꯥꯏꯅ ꯁꯣꯟꯅꯍꯜꯂꯨꯀꯣ꯫ ꯑꯁꯨꯝꯅ ꯃꯁꯨ ꯃꯕꯦꯟꯅ ꯁꯥꯟꯅꯔꯤꯕ ꯋꯥꯔꯤ ꯇꯧꯔꯤꯕ ꯄꯨꯝꯕ ꯁꯥꯈꯤꯅ ꯎꯔꯝꯃꯤ꯫ ꯁꯥꯈꯤ ꯃꯗꯣꯝ ꯑꯁꯨꯝꯅ ꯍꯥꯏꯖꯔꯝꯃꯤ, "ꯊꯔꯣ ꯏꯕꯦꯝꯃ, ꯅꯪꯒꯤ ꯅꯁꯨꯁꯦ ꯑꯣꯟꯊꯣꯛꯅꯁꯨ ꯐꯈ꯭ꯔꯦꯗ꯫ ꯃꯁꯤ ꯄꯨꯝꯕ ꯃꯕꯣꯛ ꯑꯣꯏꯕꯤ ꯅꯪꯅ ꯅꯁꯨꯕꯨ ꯑꯐꯕ ꯂꯝꯕꯤꯗ ꯂꯝꯖꯤꯡꯕꯤꯕꯒꯤꯅꯤꯀꯣ꯫ ꯑꯗꯨꯕꯨ ꯑꯩꯗꯤ ꯃꯇꯤꯛ ꯆꯥꯗꯕꯤ ꯃꯕꯣꯛꯅꯤ꯫ ꯉꯁꯤ ꯊꯣꯛꯂꯤꯕ ꯊꯧꯗꯣꯛ ꯄꯨꯝꯕ ꯑꯩꯅ ꯏꯁꯨ ꯋꯥꯈꯜ ꯆꯪꯂꯨꯕ, ꯏꯁꯨꯅ ꯍꯥꯏꯔꯤꯈꯩ ꯇꯧꯔꯨꯕꯗꯒꯤ ꯊꯣꯛꯂꯤꯕ ꯉꯥꯛꯇꯅꯤ꯫ ꯂꯩꯕꯥꯛ ꯃꯆꯥꯁꯥ ꯑꯉꯥꯡ ꯅꯨꯡꯁꯤꯔꯤꯅꯤ ꯍꯥꯏꯗꯅ ꯃꯈꯣꯏꯅ ꯍꯥꯏꯔꯤꯈꯩ, ꯃꯈꯣꯏꯅ ꯇꯧꯔꯤꯈꯩ ꯌꯥꯕꯤꯔꯨꯅꯨ꯫ ꯅꯈꯣꯏꯅ ꯇꯁꯦꯡꯅ ꯅꯆꯥ ꯅꯁꯨꯕꯨ ꯅꯨꯡꯁꯤꯔꯕꯗꯤ ꯃꯈꯣꯏꯅ ꯐꯠꯇꯕ ꯑꯃ ꯇꯧꯔꯛꯄꯗ ꯉꯥꯡ ꯁꯛꯇꯨꯅ ꯋꯥꯔꯛꯍꯧꯀꯣ꯫ ꯅꯠꯇ꯭ꯔꯕꯗꯤ ꯑꯩꯉꯣꯟꯗ ꯊꯣꯛꯂꯤꯕ ꯑꯁꯤꯒꯨꯝ ꯅꯈꯣꯏꯗꯁꯨ ꯊꯣꯛꯂꯣꯏ ꯍꯥꯏꯅꯤꯡꯉꯥꯏ ꯂꯩꯇꯦ꯫" ꯑꯁꯤ ꯍꯥꯏꯅ ꯁꯥꯈꯤ ꯃꯗꯣꯝ ꯄꯦꯟꯗꯅ ꯀꯞꯆꯔꯝꯃꯤ꯫ ꯑꯁꯨꯝꯅ ꯍꯧꯖꯤꯛꯇꯤ ꯀꯩꯁꯨꯝꯁꯪꯗ ꯂꯩꯈ꯭ꯔꯕ ꯈꯥꯕꯁꯨ ꯃꯥꯅ ꯇꯧꯔꯤꯕ ꯄꯨꯝꯕ ꯐꯠꯇꯕ ꯊꯕꯛꯅꯤ ꯍꯥꯏꯅ ꯈꯪꯂꯛꯇꯨꯅ ꯋꯥꯈꯜ ꯇꯥꯔꯛꯂꯗꯨꯅ ꯃꯍꯥꯛꯀꯤ ꯆꯩꯔꯥꯛ ꯐꯪꯕꯒꯤ ꯃꯇꯝ ꯑꯗꯨ ꯂꯣꯏꯕ ꯉꯥꯏꯅ ꯀꯩꯁꯨꯝꯁꯪꯗ ꯂꯦꯟꯈꯤꯔꯝꯃꯤ꯫